ꯌꯥꯝꯅ ꯉꯜꯂꯤꯉꯩ ꯃꯇꯝ ꯑꯃꯒꯤ ꯋꯥꯔꯤꯅꯤ꯫ ꯃꯇꯝ ꯑꯁꯤꯗ ꯃꯅꯤꯡ ꯃꯈꯥ ꯇꯧꯅ ꯍꯤꯡꯕ ꯄꯥꯝꯕꯤ, ꯃꯅꯦꯝꯒꯤ ꯃꯄꯨꯔꯣꯏꯕꯒꯤ ꯋꯥ ꯇꯥꯗ꯭ꯔꯕꯤ ꯃꯧ ꯅꯍꯥ ꯑꯃ ꯂꯩꯔꯝꯃꯤ꯫ ꯑꯌꯨꯛꯀꯤ ꯃꯇꯝꯅꯤ꯫ "ꯍꯣꯏ, ꯏꯅꯤꯡ ꯏꯈꯥ ꯇꯧꯒꯦ ꯍꯥꯏꯅ ꯂꯥꯛꯄꯅꯤ ꯌꯨꯝꯁꯤꯗ꯫ ꯃꯁꯤꯗꯅꯦ, ꯏꯃꯥꯅ ꯑꯩꯉꯣꯟꯗ ꯌꯦꯡꯁꯤꯟꯕꯤꯌꯨ ꯍꯥꯏꯗꯤꯌꯦ, ꯏꯅꯤꯡ ꯏꯈꯥ ꯇꯧꯒꯗꯧꯔꯤ꯫" ꯍꯤꯌꯥꯏꯅꯨꯅ ꯈꯣꯜ ꯋꯥꯡꯅ ꯃꯥꯒꯤ ꯀꯥ ꯑꯗꯨꯗꯩ ꯃꯄꯥꯟꯗ ꯂꯩꯔꯤꯕ ꯃꯅꯦꯝ ꯏꯕꯦꯍꯥꯏꯕꯤꯕꯨ ꯇꯥꯅꯕ ꯍꯥꯏꯔꯛꯄꯅꯤ꯫ ꯃꯃꯧꯅ ꯃꯥꯒꯤ ꯆꯤꯟꯊꯛꯇ ꯈꯨꯝꯃꯛꯄ ꯑꯁꯤꯗ ꯁꯥꯎꯅꯤꯡꯗꯨꯅ ꯏꯃꯨꯡꯂꯣꯝꯗ ꯑꯣꯟꯁꯤꯟꯗꯨꯅ ꯃꯃꯧꯕꯨ ꯇꯥꯅꯕ ꯈꯨꯝꯃꯩ꯫ ꯏꯕꯦꯍꯥꯏꯕꯤꯅ, "ꯑꯩ ꯁꯤꯡꯒꯟꯕꯤ, ꯅꯌꯨꯝꯗꯩ ꯅꯃꯥ ꯅꯄꯥꯅ ꯅꯆꯤꯟ ꯑꯗꯣ ꯑꯗꯨꯃꯥꯏꯅ ꯈꯨꯝꯃꯨ ꯍꯥꯏꯔꯛꯄ꯭ꯔꯣ? ꯍꯥ? ꯊꯛꯁꯤ ꯈꯥꯁꯤ ꯈꯪꯗꯕ꯭ꯔꯣ ꯏꯕꯦꯝꯃ? ꯅꯔꯤꯜ ꯂꯩꯔꯗꯤꯅꯦ ꯃꯄꯥꯟꯗ ꯊꯣꯔꯛꯑꯣ꯫ ꯅꯨꯄꯥ ꯃꯅꯥꯛꯇ ꯂꯩꯔꯒꯅꯦ ꯅꯆꯤꯟ ꯈꯨꯝꯕꯗꯤ ꯌꯥꯔꯣꯏ꯫ ꯊꯣꯔꯛꯇꯨꯅꯅꯦ ꯋꯥ ꯉꯥꯡꯅꯁꯤ ꯂꯥꯎ꯫ ꯏꯕꯦꯝꯃ, ꯅꯁꯝ ꯑꯗꯣ ꯈꯨꯗꯥꯡ ꯌꯦꯛꯂꯒ ꯍꯥꯏꯒꯦꯍꯦ꯫ ꯍꯦ ꯍꯦ, ꯏꯕꯦꯍꯥꯏꯕꯤ ꯑꯩꯁꯦ ꯀꯅꯥꯅꯣ ꯈꯪꯂꯣꯏꯗ꯭ꯔꯗꯣ?" ꯃꯄꯥꯟꯗꯩ ꯃꯅꯦꯝꯅ ꯍꯥꯏꯔꯛꯂꯤꯕ ꯋꯥꯍꯩ ꯈꯔ ꯑꯗꯨꯕꯨ ꯇꯥꯔꯕꯗ ꯍꯤꯌꯥꯏꯅꯨ ꯄ꯭ꯔꯣꯛ ꯄ꯭ꯔꯣꯛ ꯆꯥꯛꯑꯦ꯫ ꯄꯤꯛꯂꯤꯉꯩꯗꯤ ꯍꯧꯅ ꯃꯅꯤꯡꯗ ꯊꯨꯡꯗꯨꯅ ꯑꯅꯤꯡꯕ ꯑꯄꯥꯝꯕꯗ ꯇꯧꯔꯛꯄꯅꯤ꯫ ꯑꯗꯨꯅ ꯈꯖꯤꯛ ꯑꯅꯤꯡꯕ ꯑꯃ ꯊꯨꯡꯗꯕꯗ ꯑꯣꯟꯁꯤꯟꯗꯨꯅ ꯈꯠꯅꯔꯤꯕꯅꯤ꯫ ꯍꯤꯌꯥꯏꯅꯨ ꯃꯈꯣꯡ ꯑꯗꯨ ꯊꯤꯜꯂꯗꯨꯅ, "ꯑꯩꯀꯣ, ꯑꯩ ꯀꯩ ꯅꯨꯡꯒꯤ ꯌꯨꯝꯁꯤꯗ ꯃꯧ ꯑꯣꯏꯔꯨꯕꯅꯣ ꯍꯥꯏꯕꯗꯣ, ꯑꯁꯨꯛ ꯌꯥꯝꯅ ꯐꯠꯇꯕ ꯃꯅꯦꯝ ꯑꯁꯤꯕꯨ ꯂꯩꯔꯝꯈꯤꯗ꯭ꯔꯥ ꯍꯥꯏꯕꯅꯤꯗ꯫" ꯑꯁꯤ ꯍꯥꯏꯔꯒ ꯅꯤꯡꯉꯥꯏꯗꯅ ꯇꯨꯝꯗꯨꯅ ꯂꯩꯔꯤꯕ ꯃꯄꯨꯔꯣꯏꯕ ꯆꯥꯎꯔꯦꯜꯗꯣ ꯑꯃꯨꯛ ꯃꯤꯠꯌꯦꯡ ꯊꯝꯗꯨꯅ ꯃꯈꯥ ꯇꯥꯔꯦ, "ꯇꯨꯝꯃꯣ, ꯅꯪꯗꯤ ꯇꯨꯝꯃꯒ ꯑꯗꯨꯝ ꯂꯩꯌꯣꯕ꯫ ꯀꯌꯥꯝ ꯀꯨꯏꯅ ꯇꯨꯝꯒꯦꯒꯦ? ꯌꯨꯝꯁꯤꯗ ꯇꯧꯔꯤꯕ ꯀꯔꯤ ꯊꯣꯛꯂꯤ ꯍꯥꯏꯕꯗꯤꯅꯦ ꯅꯪ ꯈꯪꯗꯦ꯫ ꯈꯪꯉꯁꯨꯅꯦ ꯈꯪꯁꯤꯟꯅꯗ ꯑꯁꯨꯃꯛ ꯂꯩꯕ ꯉꯝꯃꯦ ꯍꯥꯏꯕ꯫" ꯍꯥꯏꯅ ꯍꯥꯏꯅ ꯐꯃꯨꯡ ꯃꯆꯦꯗꯨꯗ ꯑꯃꯨꯛ ꯐꯝꯊꯩ꯫ ꯑꯗꯨꯒ ꯇꯨꯝꯗꯨꯅ ꯂꯩꯔꯤꯕ ꯃꯄꯨꯔꯣꯏꯕ ꯆꯥꯎꯔꯦꯜꯗꯨꯕꯨ ꯑꯃꯨꯛ ꯍꯧꯗꯣꯛꯏ꯫ "ꯇꯥꯕ꯭ꯔꯣ? ꯅꯨꯄꯥ, ꯍꯧꯒꯠꯂꯣꯕꯦ꯫ ꯅꯨꯃꯤꯠꯁꯦ ꯑꯥ ꯌꯧꯔꯦ ꯍꯥꯏꯕ꯫ ꯇꯨꯝꯕꯅ ꯌꯥꯔꯣꯏ꯫ ꯉꯁꯤꯗꯤꯅꯦ ꯇꯁꯦꯡꯕ ꯑꯃ ꯁꯦꯡꯅꯒꯗꯧꯔꯤꯕꯅꯤ ꯅꯃꯥꯁꯤꯒ꯫ ꯁꯦ, ꯉꯝꯃꯣꯏ ꯍꯥꯏꯔꯒꯅꯦꯅꯦ, ꯑꯩ ꯌꯨꯝꯁꯦ ꯊꯥꯗꯣꯛꯇꯨꯅ ꯆꯠꯈꯤꯒꯦꯕ꯫" ꯃꯥꯒꯤ ꯅꯨꯄꯤꯒꯤ ꯋꯥꯍꯩ ꯑꯗꯨꯗ ꯆꯥꯎꯔꯦꯜꯗꯣ ꯇꯨꯝꯗꯨꯅ ꯂꯩꯔꯝꯕꯗꯒꯤ ꯇꯞꯅ ꯍꯧꯒꯠꯇꯨꯅ ꯐꯃꯨꯡ ꯑꯗꯨꯗ ꯃꯀꯣꯛ ꯃꯔꯨ ꯏꯐꯥ ꯐꯥꯗꯨꯅ ꯂꯩꯔꯝꯃꯤ꯫ ꯃꯍꯥꯛ ꯀꯩ ꯍꯥꯏꯒꯗꯕꯅꯣ ꯈꯪꯗꯦ꯫ ꯅꯨꯄꯤꯁꯨ ꯅꯨꯡꯁꯤ, ꯃꯃꯥꯁꯨ ꯅꯨꯡꯁꯤ, ꯀꯅꯥꯒꯤ ꯃꯤꯆꯪ ꯆꯪꯒꯅꯤ ꯍꯥꯏꯕ ꯑꯃ ꯈꯪꯗ꯭ꯔꯦ꯫ ꯃꯄꯨꯔꯣꯏꯕꯅ ꯀꯩꯁꯨ ꯍꯥꯏꯗ ꯑꯗꯨꯃꯛ ꯎꯪꯗꯨꯅ ꯂꯩꯕ ꯑꯗꯨꯗ ꯍꯤꯌꯥꯏꯅꯨ ꯑꯁꯥꯎꯕ ꯃꯤꯠꯌꯦꯡ ꯌꯦꯡꯅ ꯍꯥꯏꯔꯛꯏ ꯑꯃꯨꯛꯁꯨ, "ꯈꯨꯝꯃꯨ ꯅꯨꯄꯥ, ꯅꯆꯤꯟꯗꯣ ꯎꯪꯗꯨꯅ ꯂꯩꯕꯅ ꯀꯥꯟꯅꯔꯣꯏꯌꯦ꯫ ꯈꯨꯝꯃꯨ, ꯑꯩ ꯌꯨꯝꯁꯦ ꯊꯥꯗꯣꯛꯇꯨꯅ ꯆꯠꯂꯣ ꯍꯥꯏꯕ꯭ꯔꯥ? ꯅꯠꯇ꯭ꯔꯒ ꯅꯃꯥ ꯑꯁꯤ ꯋꯥꯔꯛꯀꯦ ꯍꯥꯏꯕ꯭ꯔꯥ? ꯑꯄꯥꯝꯕ ꯑꯃ ꯈꯜꯂꯨ꯫ ꯑꯩ ꯉꯝꯗ꯭ꯔꯦ꯫ ꯌꯨꯝꯁꯤꯗ ꯑꯩꯕꯨ ꯀꯌꯥꯝ ꯀꯨꯏꯅ ꯐꯥꯖꯤꯟꯗꯨꯅ ꯀꯩꯁꯨꯝꯁꯪꯗ ꯂꯩꯕ ꯃꯤꯁꯛ ꯑꯃꯒꯨꯝꯅ ꯂꯩꯈꯣ ꯍꯥꯏꯕꯅꯣ?" ꯍꯟꯗꯛꯃꯨꯛꯇꯤ ꯆꯥꯎꯔꯦꯜ ꯃꯥꯒꯤ ꯅꯨꯄꯤꯒꯤ ꯋꯥꯁꯤꯗ ꯇꯨꯃꯤꯟꯅ ꯂꯩꯕ ꯌꯥꯗ꯭ꯔꯗꯨꯅ ꯇꯞꯅ ꯋꯥ ꯃꯈꯥ ꯇꯥꯔꯤ꯫ "ꯈꯪꯗ꯭ꯔꯦꯗ ꯅꯨꯄꯤ, ꯑꯩꯁꯨ ꯀꯩ ꯍꯥꯏꯒꯗꯣꯏꯅꯣ? ꯏꯃꯥꯅ ꯁꯥꯎꯔꯤꯗꯨꯁꯨꯅꯦ ꯃꯔꯝ ꯆꯥꯏ, ꯅꯪꯅ ꯁꯥꯎꯔꯤꯗꯨꯁꯨ ꯀꯥꯏꯗꯦ, ꯂꯣꯏꯅ ꯆꯨꯝꯃꯤ꯫" ꯈꯪꯍꯧꯗꯦ, ꯁꯥꯐꯨ ꯀꯟꯅ ꯃꯥꯒꯤ ꯃꯀꯣꯛ ꯑꯗꯨꯗ ꯏꯜꯂꯛꯄ ꯍꯤꯌꯥꯏꯅꯨꯅ ꯃꯇꯧ ꯑꯗꯨꯗ ꯐꯃꯨꯡ ꯑꯗꯨꯗ ꯇꯨꯡ ꯍꯟꯅ ꯇꯥꯏ꯫ ꯍꯤꯌꯥꯏꯅꯨ ꯃꯈꯥ ꯇꯥꯔꯛꯏ ꯁꯥꯎꯅ, "ꯀꯔꯤ? ꯃꯔꯝ ꯆꯥꯏ ꯀꯥꯏꯅꯒ? ꯏꯕꯨꯡꯉꯣ, ꯅꯪꯒꯤꯗꯣ ꯅꯃꯥꯒꯤ ꯃꯤꯆꯪ ꯆꯪꯉꯤꯕꯅꯤꯅꯦ꯫ ꯑꯩꯅꯦ, ꯑꯩꯅ ꯂꯣꯏ ꯈꯪꯕꯖꯥꯠꯅꯤ꯫ ꯑꯩꯅ ꯌꯨꯝꯁꯤꯗ ꯂꯥꯛꯄꯗꯒꯤ ꯅꯌꯨꯝ ꯑꯁꯦ ꯀꯌꯥꯃꯨꯛ ꯌꯥꯝꯅ ꯍꯣꯡꯉꯦ꯫ ꯑꯗꯨꯒ ꯅꯪꯒꯤ ꯅꯨꯄꯤꯒꯤ ꯃꯤꯆꯪ ꯆꯪꯗꯕ, ꯅꯃꯥꯒꯤ ꯃꯤꯆꯪ ꯆꯪꯕ ꯅꯕꯦꯝꯃ ꯑꯩꯁꯦ ꯀꯅꯥꯅꯣ ꯍꯥꯏꯕꯗꯤ ꯈꯪꯗ꯭ꯔꯦꯗꯅ ꯅꯪ꯫" ꯃꯄꯨꯔꯣꯏꯕ ꯑꯁꯤ ꯍꯥꯏꯔꯝꯗꯨꯅ ꯐꯦꯠ ꯂꯥꯎꯗꯨꯅ ꯀꯥꯗꯨꯗꯒꯤ ꯊꯣꯛꯈꯤꯔꯝꯃꯤ꯫ ꯃꯍꯥꯛꯅ ꯊꯣꯛꯂꯛꯄꯗ ꯃꯅꯦꯝꯗꯤ ꯃꯥꯡꯒꯣꯜ ꯑꯗꯨꯗ ꯂꯩꯔꯝꯗ꯭ꯔꯦ꯫ ꯃꯅꯦꯝ ꯑꯃꯨꯛ ꯂꯩꯔꯝꯗꯕꯁꯤꯗ ꯇꯞꯅ ꯑꯃꯨꯛ ꯍꯥꯏ, "ꯀꯔꯥꯏꯗ ꯑꯃꯨꯛ ꯆꯠꯈ꯭ꯔꯤꯕꯅꯣ ꯈꯪꯗꯦꯅꯦ, ꯃꯁꯝ ꯑꯁꯤ ꯐꯣꯏꯒꯦ ꯍꯥꯏꯔꯒ꯫ ꯑꯩꯗꯤꯕ, ꯌꯨꯝꯁꯤꯗ ꯑꯩ ꯁꯨꯝ ꯂꯩꯔꯗꯤꯅꯦ, ꯈꯣꯏꯗꯧꯁꯦ ꯁꯨꯝ ꯁꯥꯎꯒꯠꯂꯅꯤ꯫ ꯑꯗꯨꯅ ꯑꯩꯅꯦ, ꯏꯄꯥꯝꯗ ꯉꯥꯏꯍꯥꯛꯇ ꯆꯠꯂꯨꯒꯦ, ꯑꯁꯤꯅ ꯐꯔꯅꯤ꯫" ꯑꯁꯤ ꯈꯟꯗꯨꯅ ꯃꯐꯤ ꯐꯖꯕ ꯁꯦꯠꯇꯨꯅ ꯃꯅꯦꯝ ꯑꯃꯗꯤ ꯃꯄꯨꯔꯣꯏꯕꯒꯤ ꯋꯥ ꯇꯥꯗ ꯀꯅꯥꯕꯨꯁꯨ ꯀꯤꯗ ꯃꯌꯨꯝꯗ ꯆꯠꯈꯤꯔꯝꯃꯤ꯫ ꯇꯁꯦꯡꯅ ꯍꯤꯌꯥꯏꯅꯨ ꯑꯁꯤ ꯍꯥꯏꯅ ꯍꯥꯏꯅ ꯇꯥꯅꯕ ꯌꯥꯗꯕ ꯃꯧ ꯍꯥꯏꯕꯗꯣ ꯑꯣꯏꯔꯝꯃꯤ꯫ ꯑꯌꯨꯛ ꯑꯗꯨꯗ ꯂꯩꯀꯥꯏꯗ ꯉꯥꯏꯍꯥꯛ ꯆꯠꯂꯨꯔꯒ ꯍꯜꯂꯛꯄꯗ ꯏꯕꯦꯍꯥꯏꯕꯤ ꯃꯧꯗꯨꯅ ꯌꯨꯝꯗ ꯑꯃꯨꯛ ꯂꯩꯔꯝꯗ ꯑꯁꯤꯗ ꯁꯥꯎꯅꯤꯡꯕꯅ ꯂꯣꯏꯔꯦ꯫ ꯃꯁꯤꯅ ꯃꯔꯝ ꯑꯣꯏꯔꯒ ꯏꯕꯦꯍꯥꯏꯕꯤ ꯃꯆꯥ ꯆꯥꯎꯔꯦꯜꯒꯤ ꯃꯅꯥꯛꯇ ꯂꯥꯛꯂꯝꯃꯤ꯫ ꯑꯗꯨꯒ ꯃꯆꯥꯗ ꯌꯦꯡꯅ ꯍꯥꯏ, "ꯏꯕꯨꯡꯉꯣ, ꯀꯩꯅꯣ, ꯅꯪꯕꯨ ꯅꯔꯣꯜꯒ ꯑꯃꯠꯇ ꯊꯣꯛꯇꯕ꯭ꯔꯣ? ꯅꯃꯤꯠꯇꯨ ꯑꯃꯠꯇ ꯎꯗꯕ꯭ꯔꯕ? ꯌꯨꯝꯁꯤꯗ ꯇꯧꯔꯤꯕ ꯃꯌꯥꯝꯁꯤꯗ, ꯉꯥꯡꯅꯔꯤꯕ ꯃꯌꯥꯝꯁꯦ, ꯍꯥ? ꯀꯌꯥꯝ ꯀꯨꯏꯅ ꯑꯁꯨꯝꯅ ꯂꯩꯈꯤꯁꯦ ꯍꯥꯏꯕꯅꯣ?" ꯆꯥꯎꯔꯦꯜ ꯃꯃꯥꯗ ꯍꯪꯒꯠꯇꯨꯅ ꯌꯦꯡꯕ ꯉꯝꯗꯦ꯫ ꯃꯥꯒꯤ ꯅꯨꯄꯤꯅ ꯁꯣꯏꯕ ꯍꯥꯏꯕꯗꯣ ꯑꯣꯏꯕꯅ, ꯑꯗꯨꯅ ꯇꯞꯅ ꯈꯨꯝꯃꯩ ꯃꯍꯥꯛꯁꯨ꯫ "ꯑꯩ ꯀꯩ ꯍꯥꯏꯌꯣ ꯍꯥꯏꯕꯅꯣ ꯏꯃꯥ? ꯏꯃꯥꯅ ꯆꯩꯕꯗ ꯃꯅꯥ ꯍꯥꯞꯇ꯭ꯔꯕꯤꯗꯨꯗ, ꯍꯥ? ꯂꯩꯖꯁꯅꯨ, ꯃꯥꯒꯤ ꯃꯅꯤꯡ ꯇꯧꯗꯨꯅ ꯁꯨꯃꯛ꯫" "ꯏꯁ! ꯅꯨꯄꯤꯒꯤ ꯃꯤꯆꯪ ꯆꯪꯉꯤꯕ ꯏꯕꯨꯡꯉꯣ! ꯃꯥꯅꯅꯦ ꯇꯧꯅꯤꯡꯕ ꯇꯧꯗꯨꯅ ꯂꯩꯕꯗ ꯌꯨꯝꯁꯤꯒꯤ ꯑꯃꯗꯤ ꯁꯥꯒꯩ ꯑꯁꯤꯗ ꯀꯌꯥꯝꯒꯤ ꯃꯇꯤꯛ ꯁꯣꯛꯏ ꯍꯥꯏꯕꯗꯣ ꯅꯪ ꯈꯪꯗꯕ꯭ꯔꯣ? ꯑꯁꯨꯝꯅ ꯑꯗꯨꯝ ꯇꯧꯗꯣꯏ ꯑꯣꯏꯔꯒꯗꯤ ꯑꯩ ꯌꯨꯝꯁꯦ ꯊꯥꯗꯣꯛꯇꯨꯅ ꯆꯠꯈ꯭ꯔꯒꯦ꯫ ꯅꯈꯣꯏ ꯑꯅꯤꯅꯦ ꯂꯩꯍꯧꯔꯒꯦ ꯍꯥꯏꯕ꯭ꯔꯣ?" ꯑꯔꯦꯝꯕꯗ ꯆꯥꯎꯔꯦꯜ ꯃꯊꯥ ꯌꯥꯝꯅ ꯁꯥꯔꯦ꯫ ꯀꯔꯤ ꯍꯥꯏꯒꯗꯕꯅꯣ ꯍꯥꯏꯕ ꯈꯪꯗꯦ꯫ ꯏꯐꯛ ꯐꯛꯆꯤꯜꯂꯦ ꯇꯁꯦꯡꯅ꯫ ꯋꯥ ꯉꯥꯡꯐꯝ ꯑꯃ ꯈꯪꯗ꯭ꯔꯦ꯫ ꯑꯗꯨꯕꯨ ꯈꯨꯝꯗꯕ ꯌꯥꯗꯦ ꯈꯟꯅ ꯑꯃꯁꯨ ꯑꯃꯁꯨ ꯁꯣꯏꯗꯅꯕ ꯈꯨꯝꯂꯦ꯫ "ꯏꯃꯥ, ꯑꯩ ꯇꯞꯅ ꯇꯞꯅ ꯊꯦꯝꯃꯒꯦ꯫ ꯑꯩ ꯊꯦꯝꯃꯒ ꯍꯥꯏꯒꯦꯕ꯫ ꯃꯌꯨꯝꯗꯩ ꯑꯅꯤꯡꯕ ꯑꯄꯥꯝꯕꯗ ꯇꯧꯗꯨꯅ ꯂꯥꯛꯄꯒꯤ ꯍꯧꯅꯕꯤ ꯑꯗꯨ ꯇꯧꯔꯤꯕꯅꯤ꯫" "ꯑꯗꯨꯅꯤ, ꯑꯗꯨꯅꯤ꯫ ꯅꯨꯄꯥꯗꯤ ꯅꯨꯄꯥ ꯊꯣꯛꯅ ꯍꯤꯡꯉꯨ꯫ ꯏꯕꯨꯡꯉꯣ, ꯅꯨꯄꯤꯅ ꯉꯝꯗꯕ ꯅꯨꯄꯥ ꯂꯩꯇꯕꯅꯤ ꯁꯪꯁꯥꯔ ꯑꯁꯤꯗ꯫ ꯑꯗꯨꯕꯨ ꯃꯅꯨꯡꯗ ꯉꯝꯍꯜꯂꯨ, ꯃꯄꯥꯟ ꯊꯣꯛꯀꯅꯨ꯫ ꯃꯗꯨ ꯑꯣꯏꯔꯗꯤꯅꯦ, ꯏꯃꯨꯡ ꯆꯤꯛꯅ, ꯏꯪꯅ ꯅꯨꯡꯉꯥꯏꯅ ꯂꯩꯒꯅꯤꯀꯣ꯫" ꯈꯨꯝꯗꯦ ꯆꯥꯎꯔꯦꯜ, ꯇꯨꯃꯤꯟ ꯂꯩ꯫ ꯏꯕꯦꯍꯥꯏꯕꯤ ꯇꯞꯅ ꯃꯈꯥ ꯇꯥꯔꯛꯏ꯫ "ꯑꯌꯨꯛ ꯉꯟꯅ ꯍꯧꯒꯠꯇꯨꯅ ꯆꯥꯛ ꯏꯁꯤꯡ ꯑꯃ ꯊꯣꯡꯕ ꯅꯠꯇꯦ ꯃꯥꯅ ꯇꯧꯔꯤꯕ꯫ ꯍꯧꯖꯤꯛꯁꯨ ꯌꯨꯝꯗ ꯂꯩꯇ꯭ꯔꯤꯕꯁꯦ ꯀꯔꯥꯏꯗ ꯆꯠꯈꯤ? ꯑꯗꯨꯁꯨ ꯍꯥꯏꯔꯝꯃꯣꯏꯅꯦ꯫ ꯑꯩꯉꯣꯟꯗꯗꯤ ꯍꯥꯏꯔꯝꯗ꯭ꯔꯃꯛꯁꯨ ꯅꯪꯉꯣꯟꯗ ꯍꯥꯏꯔꯝꯕ ꯌꯥꯗ꯭ꯔꯣ? ꯍꯥꯏꯔꯝꯃꯣꯏ, ꯃꯔꯝꯗꯤꯅꯦ, ꯃꯥꯅ ꯅꯪꯕꯨ ꯎꯁꯤꯠꯇꯦ, ꯀꯩꯁꯨ ꯂꯩꯇꯅ ꯈꯟꯕꯒꯤꯅꯤ꯫" ꯃꯆꯥꯗ ꯁꯤ ꯍꯥꯏꯔꯝꯗꯨꯅ ꯏꯃꯨꯡꯗ ꯆꯪꯈꯤ꯫ ꯆꯥꯎꯔꯦꯜ ꯇꯨꯃꯤꯟ ꯂꯣꯟꯊꯣꯛꯇꯕ ꯑꯃꯒꯨꯝꯅ ꯂꯩꯍꯧꯏ꯫ ꯁꯣꯝꯗ ꯍꯤꯌꯥꯏꯅꯨ ꯑꯗꯨ ꯃꯌꯨꯝꯗ ꯌꯧꯔꯛꯂꯦ꯫ ꯌꯨꯝ ꯌꯧꯔꯛꯄꯗ ꯁꯛꯂꯣꯟ ꯑꯃ ꯂꯧꯗꯨꯅ ꯃꯈꯣꯏꯒꯤ ꯏꯃꯨꯡ ꯃꯅꯨꯡꯒꯤ ꯃꯤꯑꯣꯏꯁꯤꯡꯒ ꯂꯩꯔꯝꯃꯤ꯫ ꯑꯗꯨꯕꯨ ꯃꯆꯥꯒꯤ ꯃꯒꯨꯟ ꯅꯤꯡꯊꯤꯅ ꯈꯪꯕꯅ ꯍꯤꯌꯥꯏꯅꯨ ꯃꯃꯥ ꯑꯗꯨꯅ ꯃꯆꯥꯗ ꯇꯞꯅ ꯍꯥꯏꯔꯝꯃꯤ, "ꯕꯦꯝꯃ, ꯅꯪꯕꯨ ꯅꯅꯦꯝꯗ ꯍꯥꯏꯔꯝꯗꯕ꯭ꯔꯣ ꯌꯨꯝꯗ ꯆꯠꯀꯅꯤ ꯍꯥꯏꯅ? ꯏꯌꯥ ꯅꯨꯄꯥꯅ ꯀꯔꯝ ꯀꯔꯝ ꯇꯧꯔꯤꯕ, ꯍꯥ?" ꯍꯤꯌꯥꯏꯅꯨ ꯁꯧ ꯁꯧ ꯂꯥꯎꯅ ꯈꯨꯝꯃꯛꯏ꯫ ꯍꯥꯏꯔꯛꯏꯕ ꯃꯃꯥꯒꯤ ꯋꯥꯗꯣ ꯇꯥꯁꯤꯟꯕ ꯇꯧꯗꯦ꯫ "ꯇꯥꯅꯤꯡꯗꯦ, ꯇꯥꯅꯤꯡꯗꯦ ꯏꯃꯥ, ꯃꯈꯣꯏ ꯃꯃꯥ ꯃꯆꯥꯒꯤ ꯋꯥꯒ ꯑꯝꯇ ꯍꯥꯏꯔꯛꯀꯅꯣꯕ ꯑꯩꯉꯣꯟꯗ꯫ ꯑꯩ ꯌꯨꯝꯗꯅꯦ ꯍꯜꯂꯛꯄ ꯁꯣꯏꯗ꯭ꯔꯕꯅꯤ꯫" "ꯀꯩꯒꯤꯅꯣ ꯑꯗꯨꯗꯤ ꯏꯕꯦꯝꯃ, ꯍꯥ? ꯅꯄꯨꯔꯣꯏꯕꯅꯒ ꯂꯨꯅ ꯆꯥꯟꯅ ꯇꯧꯗꯕ꯭ꯔꯣ? ꯅꯪꯕꯨ ꯅꯅꯦꯝꯅꯒ ꯊꯤꯅ ꯊꯤꯅ ꯇꯧꯕ꯭ꯔꯣ ꯍꯥꯏꯕ ꯏꯆꯥꯗ?" ꯃꯃꯥꯒꯤ ꯋꯥꯍꯪ ꯑꯁꯤꯗ ꯃꯃꯥꯗ ꯄꯦꯔꯤ ꯄꯦꯔꯤ ꯇꯧꯅ ꯈꯨꯝꯃꯩ꯫ "ꯊꯤꯅ ꯊꯤꯅ ꯇꯧꯗ꯭ꯔꯁꯨ ꯇꯧꯕꯒꯨꯝꯕꯅꯦ ꯑꯩꯉꯣꯟꯗ꯫ ꯑꯩꯕꯨ ꯌꯨꯝꯗꯨꯗ ꯃꯤꯅꯥꯏ ꯑꯣꯏꯕ ꯆꯠꯄ꯭ꯔꯣ? ꯄꯨꯕ ꯊꯥꯡꯕ ꯉꯝꯗꯦ ꯊꯕꯛ ꯏꯪꯈꯥꯡ ꯃꯌꯥꯝꯗꯨꯅ꯫" ꯃꯆꯥꯅ ꯈꯨꯝꯃꯛꯄ ꯄꯥꯎꯈꯨꯝ ꯑꯁꯤꯗ ꯃꯃꯥꯗꯣ ꯀꯌꯥ ꯄꯦꯟꯖꯕ ꯑꯣꯏꯗꯦ꯫ ꯑꯗꯨꯅ, "ꯀꯩꯅꯣ ꯅꯪ ꯍꯥꯏꯗꯨꯕꯣ? ꯃꯤꯅ ꯇꯥꯈ꯭ꯔꯒ ꯑꯩꯅ ꯀꯩꯁꯨ ꯍꯥꯏꯗꯕ ꯃꯥꯜꯂꯤ꯫ ꯅꯄꯥ ꯑꯃꯗꯤ ꯅꯕꯨꯡꯅ ꯇꯥꯔꯕꯁꯨꯅꯦ, ꯅꯪꯕꯨ ꯏꯟꯊꯤꯅ ꯇꯧꯔꯣꯏ꯫ ꯑꯗꯨꯝꯅꯅꯦ ꯍꯥꯏꯒꯅꯨ꯫ ꯅꯪꯕꯨ ꯉꯝꯅꯤ ꯍꯥꯏꯗꯨꯅ ꯅꯌꯨꯝꯗꯣ ꯃꯧ ꯑꯣꯏꯔꯨꯔꯕ ꯅꯠꯇ꯭ꯔꯣ? ꯕꯦꯝꯃ, ꯅꯅꯦꯝꯅ ꯌꯥꯅꯕ ꯆꯠꯂꯨꯅꯦ꯫" "ꯏꯃꯥ, ꯅꯪꯁꯨ ꯃꯣꯏꯒꯤ ꯃꯤꯆꯪ ꯆꯪꯉꯤꯕ꯭ꯔꯣ? ꯅꯆꯥ ꯑꯩꯒꯤ ꯑꯄꯥꯝꯕ ꯑꯝꯇ ꯈꯪꯗ꯭ꯔꯤꯁꯦ? ꯅꯪꯅ ꯂꯩꯁꯥꯕꯤ ꯑꯣꯏꯗꯨꯅ ꯌꯨꯝꯗ ꯂꯩꯔꯤꯉꯩ ꯏꯃꯥ ꯅꯪꯅ ꯍꯥꯏꯕ ꯌꯥꯗꯨꯅꯇ ꯂꯥꯛꯏ꯫ ꯏꯆꯥꯒꯤ ꯑꯅꯤꯡꯕ ꯂꯣꯏꯅ ꯇꯧꯍꯜꯂꯤ꯫ ꯑꯗꯨꯕꯨ ꯅꯪ ꯍꯧꯖꯤꯛꯇꯤ ꯁꯥꯒꯩ ꯑꯃꯒꯤ ꯃꯧꯅꯤ꯫ ꯇꯜꯂꯤꯕꯣ ꯏꯃꯥ, ꯁꯤꯗ ꯂꯥꯛꯑꯒ ꯈꯔ ꯐꯒꯗ꯭ꯔꯥ ꯍꯥꯏꯔꯒ ꯏꯃꯥꯅ ꯑꯗꯨꯝ ꯍꯦꯟꯖꯤꯜꯂꯤ꯫ ꯏꯃꯥ, ꯑꯩ ꯉꯥꯏꯍꯥꯛꯇ ꯇꯨꯃꯤꯟꯅ ꯂꯩꯒꯦꯕ, ꯋꯥꯈꯜꯁꯦ ꯈꯔ ꯏꯪꯍꯟꯒꯦ꯫ ꯍꯣ ꯍꯣ ꯍꯣꯏ, ꯏꯆꯥꯅ ꯌꯥꯅꯤꯡꯗ꯭ꯔꯗꯤꯅꯦ ꯏꯃꯥ ꯍꯥꯏꯔꯣꯏ꯫ ꯑꯗꯣ ꯅꯨꯃꯤꯠ ꯇꯥꯗ꯭ꯔꯤꯉꯩꯗ ꯍꯟꯅꯕꯗꯤ ꯇꯧꯀꯣ, ꯕꯦꯝꯃ꯫ ꯅꯥꯀꯜ ꯑꯃꯔꯣꯝꯗꯅ ꯀꯝꯗꯧꯔꯤ? ꯈꯨꯜ ꯂꯩꯀꯥꯏ ꯑꯗꯨꯒꯤ ꯄꯥꯈꯪ ꯑꯔꯤꯕ ꯅꯨꯄꯤ ꯊꯤꯌꯨ ꯌꯥꯗꯕ ꯂꯣꯌꯥꯗꯣ ꯌꯨ ꯉꯥꯎꯕ ꯌꯥꯕ ꯉꯥꯎꯔꯒ ꯌꯨꯝꯗ ꯍꯜꯂꯛꯏ꯫ ꯃꯆꯥꯅꯨꯄꯥꯅ ꯇꯧꯔꯛꯂꯤꯕ ꯃꯑꯣꯡ ꯑꯁꯤꯗ ꯃꯃꯥ ꯃꯦꯝꯆꯥꯗꯤ ꯌꯥꯝꯅ ꯁꯥꯎꯅꯤꯡꯂꯦ꯫ ꯃꯦꯝꯆꯥ ꯃꯆꯥꯅꯨꯄꯥꯅ ꯆꯥꯛ ꯏꯁꯤꯡ ꯑꯃ ꯆꯥꯗ ꯌꯨ ꯉꯥꯎꯗꯨꯅ ꯍꯜꯂꯛꯄ ꯑꯗꯨꯗ ꯏꯃꯨꯡꯗ ꯂꯩꯔꯤꯕ ꯃꯆꯥꯅꯨꯄꯤ ꯊꯣꯏꯕꯤꯕꯨ ꯇꯥꯅꯕ ꯍꯥꯏꯔꯝꯃꯤ꯫ ꯕꯦꯝꯃ, ꯊꯣꯏꯕꯤ, ꯏꯃꯥꯒꯤ ꯊꯣꯏꯕꯤ, ꯏꯃꯨꯡꯗ ꯂꯩꯕ ꯆꯩꯁꯨ ꯂꯤꯅ ꯁꯥꯕꯗꯣ ꯄꯨꯊꯣꯔꯛꯑꯣ꯫ ꯏꯃꯥ ꯉꯁꯤꯗꯤ ꯊꯕꯛ ꯇꯧꯒꯦ꯫ ꯃꯤ ꯑꯃꯅꯦ ꯑꯩꯁꯦ ꯀꯅꯥꯅꯣ ꯍꯥꯏꯕ ꯈꯪꯍꯟꯒꯦꯗꯣ꯫ ꯊꯣꯏꯕꯤ ꯃꯄꯥꯟ ꯑꯗꯨꯗꯩ ꯃꯃꯥꯅ ꯍꯥꯏꯔꯛꯄꯗꯨ ꯇꯥꯔꯗꯨꯅ ꯃꯍꯥꯛ ꯆꯩꯁꯨ ꯂꯤꯅ ꯁꯥꯕꯗꯣ ꯄꯨꯊꯣꯛꯇꯨꯅ ꯃꯄꯥꯟ ꯑꯗꯨ ꯊꯣꯛꯂꯛꯏ꯫ ꯃꯆꯟꯅꯨꯄꯤ ꯑꯃꯗꯤ ꯃꯃꯥ ꯃꯈꯣꯏ ꯑꯅꯤꯅ ꯍꯥꯏꯅꯔꯤꯕ ꯉꯥꯡꯅꯔꯤꯕ ꯑꯗꯨ ꯋꯥꯈꯜ ꯑꯣꯏꯔꯨꯗꯨꯅ ꯑꯃꯗꯤ ꯃꯍꯥꯛꯅ ꯁꯣꯏꯕ ꯑꯣꯏꯗꯨꯅ ꯂꯣꯌꯥ ꯅꯣꯛꯁꯤꯟꯅꯗꯨꯅ ꯃꯃꯥꯗ ꯌꯦꯡꯅ ꯍꯥꯏꯔꯝꯃꯤ꯫ ꯑꯩꯈꯣꯏ ꯏꯃꯥꯁꯤꯕ꯫ ꯏꯃꯥ, ꯑꯩ ꯍꯌꯦꯡꯗꯩꯅꯦ ꯑꯃꯨꯛ ꯍꯟꯅ ꯊꯛꯑꯔꯣꯏꯁꯦ꯫ ꯉꯁꯤꯅ ꯑꯔꯣꯏꯕꯅꯦꯃꯤ, ꯏꯃꯥ꯫ ꯅꯆꯥ ꯁꯣꯏꯈ꯭ꯔꯦ꯫ ꯏꯁꯦ, ꯏꯃꯥ, ꯑꯩ ꯁꯣꯏꯈ꯭ꯔꯦꯕ꯫ ꯃꯆꯥꯅ ꯁꯣꯏꯈ꯭ꯔꯦꯒ ꯍꯥꯏꯕꯅ ꯇꯥꯕ ꯅꯠꯇꯦ, ꯆꯩ ꯑꯗꯨꯅ ꯍꯦꯛꯇ ꯐꯨꯏ꯫ ꯑꯗꯨꯒ ꯍꯥꯏꯔꯤ ꯁꯥꯎꯅ, "ꯅꯪꯕꯨ ꯆꯥꯎꯅꯕ ꯌꯣꯛꯄꯁꯤ ꯑꯁꯤꯒꯨꯝꯕꯁꯤ ꯎꯅꯕꯒꯤꯔꯣ? ꯍꯥ? ꯅꯨꯄꯤ ꯊꯤꯌꯨ ꯌꯥꯗꯦ, ꯌꯨꯔꯦꯝ ꯊꯛꯇꯅ ꯂꯩꯊꯣꯛꯄ ꯉꯝꯃꯤ꯫ ꯅꯃꯥ ꯑꯩꯕꯨ ꯎꯁꯤꯠꯇꯕꯗꯤ ꯌꯥꯔꯣꯏ, ꯈꯪꯉꯕ?" ꯂꯣꯌꯥ ꯃꯃꯥꯗ ꯃꯆꯤꯟ ꯈꯨꯝꯗꯦ꯫ ꯆꯩꯅꯥ ꯑꯗꯨꯕꯨ ꯈꯪꯖꯤꯟꯅꯕ ꯍꯣꯠꯅꯩ, ꯑꯗꯨꯕꯨ ꯇꯞꯅ ꯍꯥꯏꯔꯛꯏ꯫ ꯏꯃꯥ, ꯅꯪ ꯎꯗꯕ꯭ꯔꯣ? ꯑꯩꯈꯣꯏ ꯌꯨꯝꯊꯪꯅꯕꯒꯤ ꯏꯅꯥꯎꯅꯨꯄꯥ ꯆꯥꯎꯔꯦꯜ ꯑꯁꯦ ꯆꯍꯤ ꯁꯨꯗꯅ ꯅꯨꯄꯤ ꯊꯤꯔꯨꯕꯗꯒꯤ ꯇꯧꯔꯤꯕ ꯃꯑꯣꯡꯁꯦ ꯑꯁꯨꯝꯅ ꯇꯧꯕ ꯄꯥꯝꯕ꯭ꯔꯣ? ꯀꯩꯒꯤꯅꯣ ꯑꯩꯕꯨ ꯅꯨꯄꯤ ꯊꯤꯔꯣ, ꯊꯤꯔꯣ ꯍꯥꯏꯗꯨꯅ ꯑꯩ ꯇꯥꯍꯜꯂꯤꯁꯤꯕꯣ? ꯏꯃꯥ, ꯅꯆꯥ ꯑꯩꯅꯅꯦ ꯍꯦꯛ ꯅꯨꯄꯤ ꯊꯤꯔꯕ, ꯏꯃꯥ, ꯑꯩꯁꯦ ꯅꯨꯄꯤꯗꯨꯒꯤ ꯑꯗꯨꯝ ꯑꯣꯏꯈ꯭ꯔꯦ꯫ ꯍꯥꯏ, ꯇꯥꯅꯤꯡꯗꯦ꯫ ꯅꯨꯄꯥ ꯈꯨꯗꯤꯡ ꯅꯨꯄꯤ ꯊꯤꯗꯨꯅ ꯅꯨꯄꯤꯅ ꯉꯝꯕ ꯅꯨꯄꯤꯒꯤ ꯑꯣꯏꯔꯗꯤꯅꯦ ꯀꯝꯗꯧꯅꯤ? ꯍꯥ? ꯑꯗꯨꯒ ꯅꯪꯗꯤ ꯆꯍꯤꯗꯣ ꯀꯌꯥꯅꯣ, ꯍꯥ? ꯃꯨꯟꯅ ꯈꯜꯂꯨ꯫ ꯑꯍꯜ ꯑꯣꯏꯔꯛꯂꯕ ꯑꯩꯕꯨꯅꯦ ꯑꯁꯨꯝꯅ ꯀꯌꯥꯝ ꯀꯨꯏꯅ ꯂꯩꯈꯣ ꯍꯥꯏꯕꯅꯣ ꯏꯕꯨꯡꯉꯣ? ꯏꯃꯥꯁꯤ ꯋꯥꯔꯤꯅꯦꯍꯦ꯫" ꯂꯣꯌꯥ ꯇꯞꯅ ꯈꯨꯝꯃꯛꯏ ꯃꯃꯥꯒꯤ ꯋꯥꯗ꯫ "ꯏꯃꯥ, ꯑꯩ ꯍꯌꯦꯡꯗꯒꯤ ꯊꯕꯛ ꯁꯨꯔꯒꯅꯦ ꯁꯦꯟ ꯇꯥꯟꯒꯦ꯫ ꯏꯃꯥꯒꯤ ꯃꯇꯦꯡ ꯑꯗꯨꯅꯅꯦ ꯑꯩꯈꯣꯏ ꯊꯣꯏꯕꯤꯅ ꯇꯧꯖꯁꯅꯤ꯫ ꯏꯃꯥ, ꯅꯨꯡꯉꯥꯏꯅ ꯂꯩꯌꯨ꯫ ꯑꯩꯉꯣꯟꯗꯅꯦ ꯅꯨꯄꯤ ꯊꯤꯌꯨ ꯊꯤꯌꯨꯗꯨꯗꯤ ꯍꯥꯏꯔꯛꯂꯅꯨ꯫ ꯑꯩ ꯇꯜꯂꯦꯕ꯫ ꯍꯧꯖꯤꯛꯀꯥꯟꯒꯤ ꯂꯩꯁꯥꯕꯤꯁꯤꯡꯁꯦ ꯑꯩ ꯀꯤꯔꯦꯕ ꯏꯃꯥ, ꯑꯩ ꯊꯥꯖꯕ ꯑꯝꯇ ꯉꯝꯗ꯭ꯔꯦꯕ꯫" "ꯇꯥꯕ ꯌꯥꯕ ꯋꯥ ꯉꯥꯡꯉꯣ ꯑꯆꯧꯕ, ꯃꯔꯝꯗ ꯃꯨꯛ ꯅꯁꯥꯗ ꯃꯇꯤꯛ ꯆꯥꯎ꯫ ꯏꯁꯥꯒꯤꯗꯃꯛ ꯅꯄꯥ ꯑꯩꯅꯅꯦ ꯃꯁꯛ ꯃꯇꯧ ꯐꯖꯕꯤ, ꯌꯨꯝ ꯀꯣꯏꯕꯤ ꯍꯩꯕꯤ, ꯍꯥꯏꯅ ꯇꯥꯟꯅꯕ ꯌꯥꯕꯤ ꯏꯃꯧ ꯊꯤꯒꯦ꯫ ꯑꯗꯨꯁꯨ ꯅꯠꯇꯦ, ꯃꯤꯔꯦꯝ ꯑꯣꯏꯗꯨꯅ ꯂꯩꯕꯅꯅꯦ ꯀꯩ ꯀꯥꯟꯅꯗꯣꯏꯅꯣ? ꯅꯁꯥꯗꯣ ꯑꯗꯨꯛ ꯃꯇꯤꯛ ꯆꯥꯔꯕꯗꯤ, ꯅꯨꯄꯤꯒꯤ ꯃꯂꯥꯟ ꯁꯣꯛꯇ꯭ꯔꯕꯗꯤꯅꯦ, ꯅꯨꯄꯤꯒꯤ ꯑꯄꯥꯝꯕ ꯑꯅꯤꯡꯕ ꯊꯨꯡꯍꯜꯂꯕꯗꯤ ꯅꯨꯄꯤꯗꯣ ꯅꯪꯅ ꯉꯝꯃꯤ꯫ ꯑꯃꯅ ꯑꯃꯒꯤ ꯋꯥ ꯇꯥꯗꯨꯅ ꯅꯨꯡꯁꯤꯅꯕ ꯍꯥꯏꯕꯗꯣ ꯑꯣꯏꯒꯅꯤ꯫" ꯃꯃꯥ ꯑꯃꯗꯤ ꯃꯕꯨꯡ ꯃꯈꯣꯏ ꯑꯅꯤꯅ ꯉꯥꯡꯅꯔꯤꯕꯗꯣ ꯇꯥꯅꯤꯡꯗ꯭ꯔꯗꯨꯅ ꯊꯣꯏꯕꯤꯅ, "ꯌꯥꯔꯦꯕ ꯏꯃꯥ, ꯇꯣꯛꯑꯣ꯫ ꯏꯃꯥꯅ ꯈꯅꯥꯎ ꯀꯪꯒꯩ ꯉꯥꯡꯉꯤꯗꯣ, ꯏꯃꯥ, ꯀꯩꯁꯨ ꯀꯥꯟꯅꯔꯣꯏ꯫ ꯎꯇꯣꯟ ꯑꯍꯣꯕꯗꯅꯦ ꯏꯁꯤꯡ ꯍꯩꯕꯒꯅꯦ ꯆꯞ ꯍꯦꯛ ꯃꯥꯟꯅꯅꯤ꯫ ꯑꯗꯨꯅ ꯏꯃꯥ, ꯊꯕꯛ ꯇꯧꯁꯤ ꯂꯥꯎ꯫" ꯃꯆꯟꯒꯤ ꯋꯥꯍꯩ ꯑꯗꯨꯗ ꯂꯣꯌꯥ ꯃꯆꯟꯅꯨꯄꯤ ꯊꯣꯏꯕꯤꯗ ꯌꯦꯡꯅ ꯍꯥꯏꯔꯛꯂꯤ꯫ "ꯂꯩꯁꯥꯕꯤ ꯐꯥꯔꯕꯅꯤꯅ ꯍꯩꯔꯦꯅꯦ꯫ ꯏꯆꯟꯅꯨꯄꯤꯁꯦ ꯋꯥ ꯉꯥꯡꯕꯒ ꯃꯕꯨꯡ ꯑꯩꯒꯁꯦ ꯋꯥꯔꯛꯏꯅꯦ ꯇꯧꯔꯤꯁꯦ꯫ ꯑꯩ, ꯍꯩꯅꯨ, ꯆꯠꯂꯣ, ꯅꯁꯛꯇꯣ ꯌꯦꯡꯅꯤꯡꯗꯦ꯫ ꯑꯩ ꯌꯦꯡꯅꯤꯡꯗꯦ, ꯆꯠꯂꯣꯕ꯫" "ꯑꯣ, ꯌꯦꯡꯕꯤꯌꯨ ꯍꯥꯏꯗꯤ ꯑꯩꯅ ꯌꯨꯅꯝ ꯅꯝꯕꯧ, ꯅꯨꯄꯤ ꯊꯤꯕ ꯈꯪꯗꯕꯧ꯫ ꯅꯁꯥꯅꯗꯤ ꯌꯦꯡꯗꯅ ꯑꯩꯉꯣꯟꯗꯒ ꯅꯣꯛꯅꯔꯤ꯫ ꯑꯣ, ꯇꯥꯆꯧꯗꯤ ꯅꯪꯁꯥꯗ ꯊꯝꯕ ꯆꯔꯨꯅ ꯁꯥꯕ ꯃꯤꯇꯝ ꯃꯥꯜꯂꯤ꯫" "ꯑꯦ, ꯑꯩꯕꯨ ꯃꯤꯇꯝ ꯃꯥꯜꯂꯦꯒ ꯍꯥꯏꯅꯦ꯫ ꯊꯣꯏꯕꯤ, ꯑꯗꯨꯗꯤ ꯅꯪꯁꯨ ꯍꯦꯟꯃꯟꯗ꯭ꯔꯣ? ꯐꯅ ꯐꯔꯁꯨ ꯐꯠꯇ꯭ꯔꯁꯨ ꯑꯩꯅ ꯅꯪꯕꯨ ꯂꯨꯍꯣꯡꯕꯤꯗꯣꯏꯅꯤꯅꯦ꯫ ꯏꯆꯟꯅꯨꯄꯤ, ꯅꯪꯅ ꯍꯥꯏꯕ ꯅꯕꯨꯡ ꯑꯩꯅ ꯂꯣꯏꯅ ꯌꯥꯗꯣꯏꯅꯤꯅꯦ, ꯂꯣꯏꯅ ꯇꯧꯕꯤꯗꯣꯏꯅꯤꯅꯦ ꯅꯪꯕꯣ꯫" "ꯌꯥꯔꯦ ꯇꯥꯆꯧ, ꯑꯩ ꯅꯪꯒ ꯉꯥꯡꯅꯕ ꯄꯥꯝꯗ꯭ꯔꯦ꯫ ꯑꯩ ꯇꯥꯆꯧꯒꯅꯦ ꯑꯋꯥꯏ ꯑꯈꯨꯝ ꯇꯧꯕꯅ ꯀꯩꯁꯨ ꯀꯥꯟꯅꯔꯣꯏ꯫ ꯑꯩ ꯆꯠꯂꯦ, ꯂꯩꯍꯧꯔꯣ ꯅꯪ꯫" ꯊꯣꯏꯕꯤ ꯃꯃꯨꯡꯗ ꯑꯁꯤ ꯍꯥꯏꯔꯝꯗꯨꯅ ꯏꯃꯨꯡꯗ ꯆꯪꯈꯤ꯫ ꯃꯦꯝꯆꯥ ꯃꯆꯥꯅꯨꯄꯥꯗ ꯌꯦꯡꯅ ꯍꯥꯏꯔꯛꯏ ꯑꯃꯨꯛꯁꯨ, "ꯆꯠꯂꯨ, ꯉꯥꯏꯍꯥꯛ ꯄꯣꯊꯥꯎ꯫ ꯑꯗꯨꯒꯅꯦ, ꯍꯌꯦꯡꯗꯒꯤꯗꯤ ꯍꯦꯛ ꯌꯨ ꯊꯛꯑꯕ ꯅꯪ ꯏꯃꯥꯕꯨꯗꯤ ꯐꯠꯇꯦ ꯍꯥꯏꯒꯅꯨ꯫ ꯅꯈꯣꯏ ꯃꯥꯃ ꯃꯌꯥꯝꯗꯣ ꯀꯧꯗꯨꯅꯅꯦ ꯑꯩꯅ ꯍꯦꯛꯇ ꯅꯪꯕꯨ ꯋꯥꯔꯛꯍꯟꯒꯗꯧꯔꯤꯕꯅꯤ꯫ ꯈꯪꯉꯤꯗꯅ ꯑꯩꯅ ꯍꯥꯏꯔꯤꯁꯦ?" ꯃꯃꯥ ꯑꯣꯏꯔꯤꯕꯤꯁꯨ ꯃꯆꯥꯗ ꯑꯁꯨꯝꯅ ꯍꯥꯏꯔꯝꯗꯨꯅ ꯏꯃꯨꯡ ꯑꯗꯨꯗ ꯆꯪꯈꯤ꯫ ꯂꯣꯌꯥ ꯃꯥꯡꯒꯣꯜ ꯑꯗꯨꯗ ꯃꯈꯣꯡ ꯇꯤꯡꯊꯣꯛꯇꯨꯅ ꯐꯝꯗꯨꯅ ꯂꯩ꯫ ꯃꯁꯝ ꯃꯅꯥ ꯏꯐꯥ ꯐꯥ, ꯃꯀꯣꯏꯒꯗꯨꯁꯨ ꯀꯛꯅꯦꯁꯨ ꯈꯪꯗ ꯍꯥꯄꯨ ꯆꯨꯗꯨꯅ ꯂꯩꯔꯝꯃꯤ ꯇꯁꯦꯡꯅ꯫ ꯃꯇꯝꯗꯤ ꯈꯪꯍꯧꯗꯦ ꯍꯧꯈꯤꯕ, ꯅꯨꯃꯤꯗꯥꯡ ꯋꯥꯏꯔꯝ ꯃꯇꯝ ꯑꯣꯏꯔꯛꯂꯦ꯫ ꯑꯁꯤ ꯐꯥꯎꯕꯗ ꯍꯤꯌꯥꯏꯅꯨ ꯃꯄꯥꯝꯗꯩ ꯍꯜꯂꯛꯇꯦ꯫ ꯃꯃꯧꯅ ꯊꯦꯡꯈ꯭ꯔꯕ ꯐꯥꯎꯕ ꯍꯜꯂꯛꯇꯕꯁꯤꯗ ꯅꯨꯃꯤꯗꯥꯡ ꯋꯥꯏꯔꯝ ꯑꯗꯨꯒꯤ ꯊꯕꯛ ꯏꯪꯈꯥꯡꯗꯨ ꯂꯣꯏꯁꯤꯟꯕ ꯍꯧꯏ꯫ ꯃꯆꯤꯟ ꯑꯗꯨꯗꯅ ꯄꯣꯔꯣꯛ ꯁꯣꯟꯗꯨꯅ, "ꯅꯣꯡ ꯐꯥꯗꯣꯛ ꯍꯥꯏꯕꯅꯦꯗꯤ ꯀꯗꯥꯏꯅꯣ ꯍꯥꯏꯕꯅꯤ꯫ ꯁꯨꯝ ꯁꯨꯝ ꯇꯣꯏꯅ ꯇꯣꯏꯅ ꯇꯧꯔꯛꯂꯗꯤ ꯏꯃꯨꯡꯁꯦ ꯀꯩꯅꯣ ꯑꯣꯏꯒꯗꯧꯔꯤꯕ? ꯑꯩꯁꯨ ꯌꯦꯡꯒꯦ ꯌꯥꯎꯅ ꯌꯦꯡꯕꯅꯤ꯫ ꯑꯗꯨꯕꯨꯅꯦ, ꯃꯥꯒꯤꯁꯦ ꯁꯨꯝ ꯁꯨꯝ ꯍꯦꯜꯂꯛꯂꯦ꯫ ꯑꯩꯅꯦ ꯋꯥ ꯉꯥꯡꯅꯤꯡꯕ ꯍꯥꯏꯕꯗꯣ ꯑꯣꯏꯗ꯭ꯔꯕꯅꯤ ꯃꯁꯤ꯫" ꯃꯥꯡꯒꯣꯟꯗ ꯋꯥꯏ ꯇꯥꯁꯤꯟ ꯇꯥꯁꯤꯟꯗꯨꯅ ꯍꯥꯏꯖꯕꯅꯤ꯫ ꯇꯟꯖꯥ ꯑꯗꯨꯗ ꯏꯃꯨꯡꯗꯒꯤ ꯆꯥꯎꯔꯦꯜ ꯊꯣꯔꯛꯂꯤ꯫ ꯃꯆꯥꯅꯨꯄꯥ ꯊꯣꯔꯛꯄꯗ ꯃꯆꯥꯗ ꯌꯦꯡꯉꯤ꯫ ꯇꯥꯁꯤꯜꯂꯝꯕ ꯋꯥꯏꯗꯨ ꯂꯦꯞꯇꯨꯅ ꯇꯞꯅ ꯍꯥꯏꯔꯛꯏ, ꯃꯈꯥ ꯇꯥꯔꯛꯄ ꯑꯣꯏꯅ, "ꯑꯩꯅ ꯆꯩꯅꯤꯡꯗꯨꯅ ꯆꯩꯕ ꯅꯠꯇꯦ ꯏꯕꯨꯡꯉꯣ, ꯑꯩꯒꯤ ꯏꯃꯧ ꯅꯨꯄꯤꯁꯦ ꯍꯥꯏꯅ ꯇꯥꯟꯅꯕ ꯑꯃ ꯌꯥꯗ꯭ꯔꯦ꯫ ꯌꯦꯡꯉꯨ, ꯍꯧꯖꯤꯛ ꯐꯥꯎꯕꯅꯦ ꯍꯜꯂꯛꯇꯦ꯫ ꯀꯩꯅꯣ ꯃꯁꯤꯅ ꯏꯃꯨꯡꯁꯤꯗ ꯑꯣꯏꯒꯗꯧꯔꯤꯕ ꯐꯤꯕꯝꯁꯦ? ꯍꯥ? ꯅꯪꯁꯨ ꯅꯨꯄꯤꯅ ꯃꯄꯥꯝꯗꯩ ꯄꯨꯔꯛꯄ ꯁꯦꯟꯅ ꯈꯣꯡꯒ꯭ꯔꯥꯏ ꯅꯤꯛꯇꯨꯅ ꯆꯥꯒꯅꯤ ꯍꯥꯏꯗꯨꯅ ꯉꯥꯏꯗꯨꯅ ꯂꯩ꯫ ꯃꯁꯤꯅꯗꯤ ꯅꯊꯛ ꯀꯥꯕ ꯇꯥꯕꯅꯤ꯫ ꯊꯕꯛ ꯁꯨꯕ ꯇꯟꯒꯅꯨ ꯏꯕꯨꯡꯉꯣ, ꯊꯕꯛ ꯁꯨꯕ ꯇꯟꯒꯅꯨ꯫" ꯆꯥꯎꯔꯦꯜ ꯇꯞꯅ ꯈꯨꯝꯃꯛꯏ, "ꯏꯃꯥ, ꯅꯆꯥ ꯒ꯭ꯌꯥꯟ ꯇꯥꯖꯔꯦ꯫ ꯍꯌꯦꯡꯈꯩ ꯈꯪꯉꯅꯤ꯫ ꯑꯩ ꯑꯃꯝꯕꯒꯤ ꯁꯪꯁꯥꯔꯗꯒꯤ ꯍꯧꯖꯤꯛꯇꯤ ꯊꯣꯔꯛꯑꯦ꯫ ꯑꯩ ꯋꯥꯈꯜ ꯇꯥꯔꯦ, ꯏꯃꯥ꯫" ꯍꯥꯏꯅꯔꯤꯉꯩ ꯑꯗꯨꯗ ꯊꯣꯡꯒꯥꯜ ꯑꯗꯨꯗ ꯍꯤꯌꯥꯏꯅꯨ ꯈꯣꯡꯊꯥꯡ ꯃꯈꯣꯜ ꯊꯣꯛꯅ ꯊꯥꯡꯗꯨꯅ ꯐꯤꯖꯤ ꯐꯤꯅꯥ ꯍꯨꯝꯗꯨꯅ ꯂꯥꯛꯄꯗꯨ ꯎꯔꯦ꯫ ꯃꯗꯨ ꯎꯕꯗ, "ꯍꯟꯗꯤ ꯍꯜꯂꯛꯑꯦꯗꯅ ꯇꯧꯔꯤꯁꯦ, ꯑꯩꯗꯤꯅꯦ ꯂꯥꯛꯑꯔꯣꯏꯗ꯭ꯔꯥ ꯍꯥꯏꯅ ꯈꯟꯕꯅꯤ" ꯍꯥꯏꯅ ꯍꯥꯏꯅ ꯃꯥꯡꯒꯣꯜ ꯑꯗꯨꯗ ꯍꯤꯌꯥꯏꯅꯨ ꯑꯗꯨ ꯌꯧꯔꯛꯂꯤ꯫ ꯑꯗꯨꯕꯨ ꯂꯦꯞꯇꯨꯅ ꯂꯩꯔꯤꯕ ꯃꯈꯣꯏꯕꯨ ꯀꯩꯁꯨ ꯎꯗꯕꯒꯨꯝ ꯏꯃꯨꯡꯗ ꯆꯪꯒꯦ ꯇꯧꯏ꯫ ꯃꯥꯒꯤ ꯃꯇꯧ ꯑꯗꯨꯗ ꯆꯥꯎꯔꯦꯜꯅ ꯈꯣꯟ ꯈꯔ ꯋꯥꯡꯅ ꯈꯨꯝꯃꯛꯏ, "ꯉꯥꯏꯈꯣ, ꯋꯥꯔꯤ ꯁꯥꯈꯤꯁꯤ꯫" ꯍꯤꯌꯥꯏꯅꯨ ꯃꯁꯥꯅ ꯃꯁꯥꯒꯤ ꯑꯁꯣꯏꯕꯗꯨꯕꯨ ꯈꯪꯗ ꯈꯣꯜ ꯑꯗꯨ ꯌꯥꯝ ꯐꯖꯗꯅ ꯈꯨꯝꯃꯛꯏ, "ꯀꯩꯅꯣ ꯍꯥ? ꯀꯩꯅꯣ ꯅꯨꯄꯥ?" ꯈꯪꯍꯧꯗꯦ, ꯈꯨꯄꯥꯛ ꯑꯆꯧꯕꯗꯨꯅ ꯃꯃꯥꯏꯗꯨꯗ ꯊꯥꯔꯛꯄ, ꯑꯗꯨꯒ ꯁꯥꯎꯅ ꯌꯦꯡꯗꯨꯅ ꯍꯥꯏꯔꯛꯏ, "ꯅꯪ ꯑꯩꯁꯦ ꯀꯩꯅꯤ ꯍꯥꯏꯅ ꯈꯜꯂꯤ? ꯍꯥ? ꯑꯩꯁꯦ ꯅꯪꯅ ꯀꯩꯁꯨ ꯅꯠꯇꯕꯔꯥ ꯈꯜꯂꯤꯕ ꯀꯩꯒꯤꯅꯣ? ꯑꯩꯁꯦ ꯂꯣꯟꯊꯣꯛꯇꯕ ꯃꯤꯇꯝꯂꯥ? ꯅꯪꯅ ꯍꯥꯏꯕꯗ ꯏꯟꯕ ꯑꯩꯁꯨ ꯌꯦꯡꯒꯦ ꯌꯥꯎꯅ ꯌꯦꯡꯕꯅꯤ꯫ ꯑꯗꯨꯕꯨ ꯍꯤꯌꯥꯏꯅꯨ, ꯅꯪꯒꯤꯁꯦ ꯈꯔꯗꯤ ꯍꯦꯟꯃꯜꯂꯦ꯫" ꯍꯤꯌꯥꯏꯅꯨ ꯃꯈꯖꯥꯏ ꯑꯗꯨ ꯄꯥꯏꯗꯨꯅ ꯋꯥꯔꯧꯕ ꯃꯤꯠꯌꯦꯡ ꯑꯃ ꯇꯥꯔꯛꯂꯤꯕ ꯁꯝꯂꯥꯡ ꯑꯗꯨꯒꯤ ꯃꯔꯨꯝꯗꯒꯤ ꯌꯦꯡꯗꯨꯅ ꯈꯨꯝꯃꯤ, "ꯅꯨꯄꯥ, ꯅꯪꯃꯛꯅ ꯑꯩꯒꯤ ꯃꯥꯏꯗ ꯈꯨꯄꯥꯛꯅ ꯊꯥꯕ, ꯅꯄꯨꯟꯁꯤ ꯑꯁꯤꯅ ꯃꯔꯤꯛ ꯃꯍꯥꯎ ꯊꯣꯛꯅ ꯂꯩꯔꯤꯕꯁꯦ ꯀꯅꯥꯒꯤ ꯃꯄꯥꯜꯗꯩꯅꯣ ꯍꯥꯏꯕ ꯈꯪꯗ꯭ꯔꯣ? ꯑꯩꯅ ꯂꯥꯛꯇ꯭ꯔꯤꯉꯩ ꯌꯨꯝꯁꯦ ꯀꯩ ꯐꯤꯕꯝꯗ ꯂꯩꯔꯝꯒꯦ? ꯅꯕꯦꯝꯃ ꯑꯩ ꯂꯥꯛꯄꯗꯒꯤ ꯅꯠꯇ꯭ꯔꯣ ꯅꯨꯡꯉꯥꯏꯖꯔꯤꯁꯦ?" ꯆꯥꯎꯔꯦꯜ ꯁꯥꯎꯅ, "ꯑꯣ, ꯑꯗꯨ ꯑꯣꯏꯕꯒꯤꯔꯥ ꯅꯪꯅ ꯑꯩꯒꯤ ꯋꯥ ꯇꯥꯗ꯭ꯔꯤꯕ? ꯑꯩꯒꯤ ꯏꯃꯥꯒꯤ ꯋꯥ ꯂꯧꯗ꯭ꯔꯤꯕ? ꯅꯪꯕꯨ ꯌꯨꯝꯗꯩ ꯃꯄꯥꯜ ꯊꯣꯛꯀꯅꯨ, ꯀꯩꯁꯨ ꯇꯧꯕ ꯌꯥꯔꯣꯏ ꯍꯥꯏꯕꯗꯤ ꯑꯩꯈꯣꯏꯁꯨ ꯍꯥꯏꯗꯦ꯫ ꯌꯨꯝ ꯑꯃꯒꯤ ꯃꯧ ꯑꯣꯏꯔꯕꯗꯤ ꯌꯨꯝꯒꯤ ꯃꯧ ꯑꯣꯏꯅ ꯍꯧꯅ ꯂꯣꯟꯆꯠ ꯆꯠꯂꯣ ꯍꯥꯏꯕ ꯈꯛꯇꯅꯤ꯫ ꯑꯗꯨꯕꯨ ꯅꯪꯅ ꯁꯨꯝ ꯇꯥꯗ꯭ꯔꯕꯅꯤꯅ ꯅꯪꯅ ꯄꯨꯔꯛꯄ ꯅꯔꯜ ꯅꯊꯨꯝ ꯄꯨꯗꯨꯅ ꯅꯄꯥꯝꯗ ꯍꯟꯈ꯭ꯔꯣ꯫ ꯑꯩ ꯀꯩꯁꯨ ꯍꯥꯏꯔꯣꯏ꯫ ꯑꯗꯨꯕꯨ ꯅꯪ ꯇꯨꯡꯗ ꯅꯤꯡꯉꯝꯗꯕꯗꯤ ꯂꯥꯛꯄ ꯌꯥꯏ꯫ ꯑꯗꯨꯒꯤ ꯃꯇꯝꯗꯣ ꯑꯩꯕꯨ ꯅꯤꯡꯁꯤꯡꯗꯕ ꯑꯣꯏꯌꯨ ꯅꯪ꯫" ꯋꯥꯍꯩ ꯑꯁꯤꯒ ꯏꯔꯣꯏꯅꯅ ꯈꯪꯍꯧꯗꯦ ꯍꯤꯌꯥꯏꯅꯨꯒꯤ ꯈꯨꯗꯥꯡ ꯑꯗꯨ ꯄꯥꯏꯗꯨꯅ ꯁꯥꯐꯨ ꯑꯃꯗ ꯆꯨꯔꯤ ꯊꯥꯐꯝ ꯑꯗꯣꯝꯗ ꯏꯟꯊꯣꯛꯈꯤꯕ꯫ ꯃꯆꯥꯅꯨꯄꯥꯒꯤ ꯑꯃꯨꯛ ꯐꯥꯎꯕ ꯎꯗ꯭ꯔꯤꯕ ꯃꯑꯣꯡ ꯑꯁꯥꯎꯕꯒꯤ ꯐꯤꯕꯝ ꯑꯁꯤꯗ ꯃꯃꯥ ꯑꯣꯏꯔꯤꯕꯤ ꯃꯍꯥꯛ ꯐꯥꯎꯕ ꯄꯥꯈꯠꯆꯩ꯫ ꯍꯤꯌꯥꯏꯅꯨ ꯃꯄꯨꯔꯣꯏꯕꯒꯤ ꯊꯥꯖꯗꯅ ꯇꯧꯔꯛꯂꯤꯕ ꯃꯑꯣꯡ ꯑꯁꯤꯗ ꯉꯁꯤꯗꯤ ꯃꯍꯥꯛꯁꯨ ꯄꯥꯈꯠꯆꯔꯦ꯫ ꯄꯪꯌꯥ ꯌꯥꯒꯅꯤ ꯈꯜꯂꯨꯕ ꯃꯍꯥꯛ ꯑꯣꯏꯅ ꯑꯔꯥꯟꯕ ꯇꯥꯔꯛꯂꯦ꯫ ꯑꯗꯨꯅ ꯄꯥꯝꯕꯩ ꯊꯤꯔꯛꯄꯗ ꯃꯅꯦꯝꯒꯤ ꯃꯅꯥꯛꯇ ꯆꯪꯁꯤꯟꯗꯨꯅ ꯃꯈꯣꯡ ꯑꯗꯨꯗ ꯀꯣꯟꯗꯨꯅ ꯍꯥꯏꯖꯩ, ꯀꯞꯇꯨꯅ, "ꯏꯃꯥ, ꯏꯃꯥ, ꯅꯃꯧ ꯑꯩꯕꯨ ꯑꯝꯇ ꯀꯟꯕꯤꯌꯣ꯫ ꯁꯣꯏꯈ꯭ꯔꯦ꯫ ꯑꯩ ꯃꯇꯨꯡ ꯑꯃꯨꯛ ꯍꯟꯅ ꯇꯧꯔꯔꯣꯏꯌꯦ꯫ ꯑꯩꯕꯨ ꯑꯝꯇ ꯉꯥꯛꯄꯤꯌꯣ꯫ ꯏꯃꯥ, ꯑꯩ ꯌꯥꯝ ꯂꯥꯟꯈ꯭ꯔꯦ꯫" ꯆꯥꯎꯔꯦꯜ ꯑꯁꯥꯎꯕꯅ ꯍꯦꯟꯗꯨꯅ ꯍꯥꯏꯔꯤꯕꯁꯤ ꯇꯥꯗꯅ ꯑꯁꯨꯃꯛ ꯃꯥꯒꯤ ꯅꯨꯄꯤꯕꯨ ꯆꯤꯡꯊꯣꯛꯅꯕ ꯍꯣꯠꯅꯩ꯫ ꯃꯆꯥꯒꯤ ꯃꯒꯨꯟ ꯈꯪꯕꯅ ꯃꯆꯥꯕꯨ ꯈꯥꯝꯃꯩ꯫ "ꯏꯕꯨꯡꯉꯣ, ꯌꯥꯔꯦ, ꯇꯣꯛꯂꯣ꯫ ꯋꯥꯔꯛꯀꯗꯕ ꯃꯇꯝꯗꯅ ꯋꯥꯔꯛꯇ꯭ꯔꯦ, ꯑꯗꯨꯒ ꯍꯧꯖꯤꯛꯇꯤ ꯋꯥꯔꯛꯄ ꯃꯇꯝ ꯅꯠꯇꯦ꯫ ꯑꯗꯨꯅ ꯇꯣꯛꯂꯣ꯫ ꯃꯥꯁꯨꯅꯦ ꯇꯧꯔꯔꯣꯏ ꯍꯥꯏꯔꯤꯗꯅ꯫" "ꯌꯥꯔꯣꯏ ꯏꯃꯥ, ꯑꯩ ꯌꯥꯔꯣꯏ꯫ ꯏꯃꯥ, ꯃꯥ ꯌꯥꯏ ꯌꯥꯏ ꯍꯥꯏꯔꯗꯤ ꯁꯨꯝ ꯍꯦꯜꯂꯛꯀꯅꯤ꯫ ꯑꯗꯨꯅꯅꯦ, ꯃꯌꯨꯝꯗ ꯆꯠꯍꯟꯈ꯭ꯔꯁꯤ꯫" ꯃꯃꯥꯅ ꯍꯥꯏꯕ ꯐꯥꯎ ꯇꯥꯗ ꯆꯥꯎꯔꯦꯜ ꯃꯍꯥꯛꯅ ꯅꯝꯗꯅ ꯇꯧꯗꯨꯅ ꯍꯤꯌꯥꯏꯅꯨ ꯑꯗꯨꯕꯨ ꯌꯥꯆꯪꯂꯛꯄ ꯃꯇꯝ ꯑꯗꯨꯗ ꯃꯌꯨꯝꯗ ꯅꯝꯗꯅ ꯍꯜꯍꯟꯈꯤꯔꯝꯃꯤ꯫ ꯃꯃꯧꯅ ꯃꯌꯨꯝꯗ ꯆꯠꯈ꯭ꯔꯕꯗ ꯃꯆꯥꯒꯤ ꯃꯅꯥꯛꯇ ꯐꯝꯗꯨꯅ ꯍꯥꯏꯔꯤ, "ꯏꯕꯨꯡꯉꯣ, ꯂꯩꯀꯥꯏ ꯃꯤꯅ ꯋꯥꯔꯤꯅꯕ ꯅꯨꯡꯉꯥꯏꯅꯕ ꯇꯧꯒꯅꯨ꯫ ꯆꯠꯂꯣ, ꯃꯌꯨꯝ ꯌꯧꯔꯝꯈꯤꯔꯣꯏ, ꯑꯃꯨꯛꯇ ꯀꯧꯔꯨꯆꯣ꯫ ꯍꯌꯦꯡ ꯀꯣꯟꯅꯅꯦ ꯑꯃꯨꯛ ꯆꯠꯇꯨꯅ ꯀꯧꯅꯕꯗꯣ ꯇꯜꯂꯤ ꯏꯃꯥꯗꯤ꯫" "ꯀꯩꯒꯤ ꯀꯧꯒꯅꯤ ꯍꯥꯏꯒꯦ ꯏꯃꯥ? ꯀꯧꯔꯣꯏ꯫ ꯃꯥ ꯆꯠꯈ꯭ꯔꯗꯤ ꯏꯃꯨꯡꯁꯦ ꯏꯪꯅ ꯆꯤꯛꯅ ꯂꯩꯔꯅꯤ꯫ ꯆꯠꯂꯣ ꯏꯃꯥ, ꯆꯥꯛ ꯊꯣꯡꯉꯨ꯫" ꯃꯃꯥꯒꯤ ꯃꯈꯥ ꯇꯥꯔꯛꯄ ꯋꯥ ꯇꯥꯗ ꯏꯃꯨꯡꯗ ꯆꯪꯈꯤ꯫ ꯃꯆꯥ ꯃꯃꯧꯒꯤ ꯃꯇꯧꯗ ꯇꯧꯐꯝ ꯑꯃ ꯈꯪꯗꯦ꯫ ꯑꯗꯨꯅ ꯃꯆꯤꯟꯗ ꯑꯁꯨꯝꯅ ꯁꯣꯟꯗꯨꯅ ꯂꯩꯍꯧꯏ꯫ "ꯅꯨꯡꯉꯥꯏꯗꯀꯣ ꯑꯩꯒꯤ ꯏꯃꯨꯡꯁꯦ꯫ ꯏꯆꯥꯅꯒ ꯐꯕꯅꯦ, ꯏꯃꯧꯅꯒ ꯍꯥꯏꯅ ꯇꯥꯅꯕ ꯌꯥꯕꯅꯦ꯫ ꯄꯦꯜꯂꯦ, ꯄꯦꯜꯂꯦ, ꯑꯩꯅꯦ ꯄꯨꯡ ꯄꯦꯟ ꯍꯦꯛ ꯄꯦꯜꯂꯦꯗꯀꯣ꯫" ꯁꯣꯝꯗꯅ ꯂꯝꯕꯤꯗ ꯆꯠꯅ ꯆꯠꯅ ꯍꯤꯌꯥꯏꯅꯨ ꯋꯥꯈꯜ ꯑꯗꯨꯗ ꯈꯜꯂꯤ ꯑꯁꯨꯝꯅ, "ꯑꯩꯅ ꯄꯨꯝꯅꯃꯛꯁꯦ ꯁꯣꯏꯕꯅꯤ꯫ ꯑꯗꯨꯅ ꯑꯩꯅ ꯌꯨꯝꯗ ꯍꯜꯂꯗꯤ ꯏꯕꯨꯡꯅ ꯑꯩꯕꯨ ꯁꯣꯏꯗꯅ ꯆꯩꯒꯅꯤ꯫ ꯆꯩꯕꯗꯒꯤ ꯍꯦꯟꯗꯅ ꯑꯩꯕꯨ ꯁꯣꯏꯗꯅ ꯐꯨꯒꯅꯤ꯫" ꯈꯟꯅ ꯈꯟꯅ ꯑꯁꯨꯝ ꯂꯦꯞꯇꯅ ꯂꯥꯛꯄꯅ ꯍꯧꯖꯤꯛꯇꯤ ꯃꯌꯨꯝ ꯌꯧꯔꯛꯂꯤ꯫ ꯁꯨꯃꯥꯡ ꯑꯗꯨꯗ ꯂꯥꯏ ꯊꯥꯎꯃꯩ ꯊꯥꯟꯗꯨꯅ ꯂꯩꯔꯝꯕ ꯃꯃꯥꯒ ꯍꯦꯛ ꯃꯥꯌꯣꯛꯅꯔꯤ꯫ ꯃꯆꯥꯅꯨꯄꯤꯅ ꯂꯥꯛꯂꯤꯕ ꯐꯤꯕꯝ ꯑꯗꯨꯗ ꯀꯩꯗꯧꯔꯕꯅꯣ ꯍꯥꯏꯅ ꯄꯥꯈꯠꯈ꯭ꯔꯦ꯫ ꯑꯗꯨꯅ ꯄ꯭ꯔꯞ ꯄ꯭ꯔꯞ ꯃꯆꯥꯒꯤ ꯃꯅꯥꯛꯇ ꯆꯪꯁꯤꯟꯗꯨꯅ ꯃꯆꯥꯒꯤ ꯂꯦꯡꯖꯨꯝꯗ ꯄꯥꯏꯗꯨꯅ, "ꯀꯩꯗꯧꯔꯦ ꯏꯆꯥ? ꯍꯥ? ꯀꯩꯗꯧꯕ ꯌꯥꯎꯔꯒꯦ? ꯌꯨꯝꯗ ꯁꯥꯎꯅꯔꯛꯄ ꯃꯥꯜꯂꯤ꯫ ꯑꯁ, ꯅꯄꯥꯅꯒ ꯅꯕꯨꯡꯅꯒ ꯇꯥꯔꯗꯤ ꯁꯣꯏꯗꯅ ꯁꯥ ꯂꯥꯟ ꯁꯥꯔꯅꯤꯅꯦ ꯇꯧꯔꯤꯁꯦ꯫" ꯁꯨꯃꯥꯡ ꯑꯗꯨꯗ ꯂꯦꯞꯇꯨꯅ ꯉꯥꯡꯅꯗꯨꯅ ꯂꯩꯔꯤꯉꯩ ꯏꯃꯨꯡꯗꯒꯤ ꯃꯄꯥ ꯑꯃꯗꯤ ꯃꯕꯨꯡ ꯊꯣꯔꯛꯏ꯫ ꯋꯥꯔꯤꯗꯤ ꯂꯣꯠꯄ ꯌꯥꯗꯕꯅ ꯑꯁꯦꯡꯕ ꯍꯥꯏ꯫ ꯋꯥꯔꯤ ꯑꯁꯤꯗ ꯍꯤꯌꯥꯏꯅꯨ ꯃꯍꯥꯛꯅ ꯁꯣꯏꯕ ꯂꯥꯟꯕ ꯑꯣꯏꯔꯝꯃꯤ꯫ ꯑꯗꯨꯅ ꯌꯥꯝꯅ ꯁꯥꯎꯅꯤꯡꯕ ꯍꯥꯏꯕꯗꯨ ꯑꯣꯏꯔꯝꯃꯤ꯫ ꯑꯗꯨꯕꯨ ꯐꯨꯕ ꯆꯩꯕꯃꯛꯇꯤ ꯇꯧꯗ꯭ꯔꯦ꯫ ꯃꯄꯥꯅ ꯁꯥꯎꯅ ꯍꯥꯏꯔꯛꯏ, "ꯑꯩꯒꯤ ꯃꯥꯏ ꯉꯥꯛꯇꯕ ꯅꯠꯇ꯭ꯔꯣ ꯅꯪ? ꯏꯆꯥꯅꯤ ꯍꯥꯏꯗꯨꯅ ꯅꯪꯒꯤ ꯃꯤꯆꯪ ꯆꯪꯉꯣꯏ꯫ ꯑꯆꯨꯝꯕ ꯆꯠꯀꯅꯤ꯫ ꯅꯪꯅꯁꯨ ꯅꯄꯥ ꯑꯩꯒꯤ ꯃꯒꯨꯟ ꯈꯪꯉꯝꯅꯤ꯫ ꯑꯗꯨꯅ ꯅꯨꯃꯤꯠ ꯈꯔꯅꯤ ꯌꯨꯝꯁꯤꯗ ꯂꯩꯔꯣ꯫ ꯑꯗꯨꯒ ꯍꯦꯛ ꯍꯜꯂꯣ꯫ ꯅꯤꯡꯉꯣꯜ ꯍꯜꯂꯛꯄꯤꯒꯤ ꯃꯤꯡꯗꯣ ꯅꯪ ꯄꯥꯝꯒꯅꯨꯀꯣ꯫" ꯅꯨꯃꯤꯗꯥꯡ ꯑꯗꯨꯒꯤ ꯆꯥꯛ ꯏꯁꯤꯡ ꯆꯥꯕ ꯊꯛꯄ ꯂꯣꯏꯔꯒ ꯉꯁꯤꯗꯤ ꯂꯣꯌꯥ ꯌꯨꯝꯗꯩ ꯃꯄꯥꯜ ꯊꯣꯛꯇ ꯇꯨꯝꯕ ꯆꯪꯏ꯫ ꯃꯃꯥꯅ ꯃꯥꯕꯨ ꯆꯩ ꯉꯥꯡꯕ ꯀꯌꯥ ꯑꯁꯤꯅ ꯉꯁꯤꯗꯤ ꯃꯍꯥꯛ ꯋꯥꯈꯜ ꯇꯥꯔꯦ꯫ ꯑꯗꯨꯅ ꯃꯇꯣꯝꯇ ꯅꯤꯡꯉꯝꯗꯕ ꯀꯌꯥ ꯑꯃ ꯄꯣꯛꯆꯔꯦ꯫ ꯑꯁꯨꯛ ꯀꯨꯏꯕ ꯃꯇꯝꯁꯦ ꯂꯦꯝꯅ ꯍꯦꯛ ꯃꯥꯡꯍꯜꯂꯤꯗꯀꯣ ꯍꯥꯏꯅ ꯈꯟꯕꯗ ꯌꯥꯝꯅ ꯋꯥꯔꯝꯃꯤ꯫ ꯑꯩꯕꯨ ꯆꯥꯎꯅꯕ ꯀꯨꯝꯕꯤ ꯀꯥꯂꯦꯟ ꯅꯣꯡꯖꯨ ꯅꯨꯡꯁꯥ ꯊꯤꯗ ꯏꯃꯥ ꯑꯁꯤꯅ ꯑꯩꯒꯤ ꯍꯣꯠꯅꯔꯒ ꯑꯩꯅ ꯉꯁꯤ ꯐꯥꯎꯕ ꯏꯃꯥꯒꯤꯅꯤ ꯍꯥꯏꯕꯗ ꯀꯩꯁꯨ ꯇꯧꯕ ꯉꯝꯗꯦ꯫ ꯀꯌꯥꯗ ꯃꯇꯤꯛ ꯆꯥꯗ꯭ꯔꯕ ꯃꯆꯥꯅꯣ ꯑꯩꯁꯦ꯫ ꯑꯗꯨꯅ ꯑꯩ ꯍꯌꯦꯡꯗꯩ ꯊꯕꯛ ꯁꯨꯕ ꯆꯠꯂꯒꯦ꯫ ꯏꯃꯥꯒꯤ ꯃꯇꯦꯡ ꯇꯧꯔꯒꯦ꯫ ꯃꯁꯤꯅ ꯐꯔꯒꯅꯤ꯫ ꯑꯗꯨꯒ ꯅꯨꯄꯤ ꯊꯤꯗꯨꯅ ꯌꯨꯝꯁꯦ ꯅꯤꯡꯊꯤꯅ ꯌꯦꯡꯁꯤꯟꯗꯨꯅ ꯂꯩꯔꯒꯦ꯫" ꯃꯆꯥꯅ ꯃꯍꯧꯁꯥꯒꯨꯝ ꯃꯄꯥꯜ ꯊꯣꯛꯇꯕ ꯑꯁꯤꯗ ꯃꯁꯥ ꯉꯝꯗꯕ꯭ꯔꯥ ꯈꯟꯗꯨꯅ ꯃꯆꯥꯒꯤ ꯀꯥꯗ ꯂꯥꯛꯂꯝꯃꯤ꯫ ꯃꯃꯥ ꯆꯪꯉꯛꯄꯗꯨꯗ ꯂꯣꯌꯥ ꯃꯃꯥꯗ ꯇꯤꯡꯉꯛ ꯇꯤꯡꯉꯛ ꯌꯦꯡꯗꯨꯅ ꯂꯩꯔꯝꯃꯤ꯫ ꯃꯦꯝꯆꯥ ꯇꯞꯅ ꯃꯆꯥꯒꯤ ꯅꯥꯀꯟꯗ ꯐꯝꯊꯗꯨꯅ ꯍꯥꯏꯔꯛꯏ, "ꯏꯆꯥꯕꯨ ꯅꯁꯥꯒ ꯅꯨꯡꯉꯥꯏꯇꯕ꯭ꯔꯣ? ꯅꯪꯕꯨ ꯉꯁꯤꯗꯤ ꯌꯨꯝꯗꯒꯤ ꯃꯄꯥꯟ ꯊꯣꯛꯇꯦ꯫ ꯅꯣꯡꯉꯥꯜꯂꯝꯗꯥꯏꯗ ꯍꯜꯂꯛꯄꯗꯣ ꯇꯧꯔꯣꯏꯗ꯭ꯔꯣ, ꯍꯥ?" "ꯏꯃꯥꯒꯤ ꯋꯥꯗꯣ ꯀꯣꯁꯤ ꯑꯃ ꯀꯣꯜꯂꯦ꯫ ꯆꯠꯂꯣ, ꯑꯩ ꯇꯥꯅꯤꯡꯗ꯭ꯔꯦ꯫ ꯏꯃꯥ, ꯄꯣꯊꯥꯍꯧꯔꯣ꯫ ꯑꯩꯁꯨ ꯄꯣꯊꯥꯔꯒꯦꯕ꯫ ꯑꯩ ꯍꯛꯆꯥꯡ ꯅꯨꯡꯉꯥꯏꯇꯕꯒ ꯑꯝꯇ ꯐꯥꯎꯗꯦ꯫ ꯁꯨꯝ ꯋꯥꯈꯜ ꯑꯃ ꯈꯜꯂꯤꯅꯤ꯫" "ꯀꯩ ꯃꯇꯥꯡꯗ ꯈꯜꯂꯤꯕ ꯏꯆꯥꯗꯤ? ꯍꯌꯦꯡꯅ ꯀꯅꯥꯒ ꯄꯨꯜꯂꯒ ꯌꯨ ꯊꯛꯁꯦ ꯍꯥꯏꯅꯣꯅ ꯈꯜꯂꯤꯔꯣ?" ꯃꯃꯥꯅ ꯁꯨꯝ ꯀꯔꯦꯝꯅꯕ ꯑꯁꯤꯗ ꯂꯣꯌꯥ ꯁꯥꯎꯅꯤꯡꯂꯛꯏ꯫ ꯑꯗꯨꯕꯨ ꯐꯥꯊꯩ꯫ ꯑꯗꯨꯒ ꯅꯨꯡꯁꯤ ꯃꯤꯠꯌꯦꯡ ꯑꯃꯗ ꯌꯦꯡꯅ ꯃꯃꯥꯗ ꯍꯥꯏꯔꯛꯏ, "ꯏꯃꯥ, ꯉꯁꯤꯅ ꯅꯆꯥ ꯑꯩꯁꯦ ꯄꯨꯛꯅꯤꯡ ꯌꯥꯝ ꯅꯨꯡꯁꯤ꯫ ꯏꯄꯥꯁꯨ ꯃꯆꯥ ꯑꯩꯅ ꯈꯖꯤꯛ ꯆꯥꯎꯔꯛꯄꯗ ꯊꯥꯗꯣꯛꯇꯨꯅ ꯆꯠꯈꯤ꯫ ꯃꯇꯝꯗꯨꯗꯩ ꯉꯁꯤ ꯐꯥꯎꯕ ꯏꯃꯥꯅ ꯅꯆꯥ ꯑꯩꯒꯤ ꯍꯣꯠꯅꯖꯕ ꯀꯌꯥꯁꯦ ꯑꯩꯅ ꯅꯣꯡꯃꯇ ꯈꯟꯗꯦ꯫ ꯑꯗꯨꯕꯨ ꯉꯁꯤꯗꯤ ꯌꯥꯝꯅ ꯈꯜꯂꯦ꯫ ꯑꯩꯁꯦ ꯏꯃꯥꯗ ꯌꯥꯝꯅ ꯁꯣꯏꯕ ꯑꯃꯗꯤ ꯂꯥꯟꯈꯤꯕ ꯍꯥꯏꯕꯗꯨ ꯑꯣꯏꯔꯦ ꯇꯁꯦꯡꯅ꯫" ꯃꯆꯥꯅ ꯂꯩꯈꯤꯗ꯭ꯔꯕ ꯃꯄꯥꯕꯨ ꯅꯤꯡꯁꯤꯡꯕ ꯑꯃꯗꯤ ꯅꯣꯡꯃꯇ ꯍꯜꯂꯛꯀꯅꯤ ꯍꯥꯏꯕ ꯋꯥ ꯑꯃ ꯍꯥꯏꯔꯛꯄꯁꯤꯗ ꯌꯥꯝꯅ ꯅꯨꯡꯁꯤꯈ꯭ꯔꯦ꯫ ꯑꯗꯨꯅ ꯇꯞꯅ ꯍꯥꯏꯔꯛꯏ, "ꯑꯗꯨꯕꯨ ꯏꯃꯥꯅ ꯅꯣꯡꯃꯇ ꯏꯆꯥꯗ ꯊꯕꯛ ꯁꯨꯗꯕ ꯌꯥꯗꯦ ꯍꯥꯏꯕ ꯋꯥ ꯍꯥꯏꯗꯦ꯫ ꯇꯥꯏꯕꯪ ꯑꯁꯤꯗ ꯂꯩꯔꯤꯕ ꯃꯃꯥ ꯑꯣꯏꯕꯤꯁꯤꯡꯅ ꯃꯆꯥꯁꯤꯡꯕꯨ ꯀꯩꯗꯧꯅꯨꯡꯗ ꯋꯥꯍꯟꯅꯤꯡꯗꯦ꯫ ꯑꯗꯨꯕꯨ ꯑꯆꯧꯕ, ꯇꯥꯏꯕꯪ ꯑꯁꯤꯗ ꯃꯤꯑꯣꯏꯕ ꯑꯩꯈꯣꯏꯅ ꯏꯆꯥ ꯏꯁꯨ ꯄꯥꯝꯕꯁꯦ ꯃꯇꯥꯡ ꯃꯇꯝ ꯑꯗꯨꯅꯅꯤ꯫ ꯏꯆꯥꯅ ꯆꯥꯎꯔꯛꯄ ꯃꯇꯝꯗ ꯑꯩꯗꯤ ꯑꯩꯒꯤ ꯊꯧꯅꯥ ꯄꯥꯡꯒꯜꯁꯦ ꯃꯌꯦꯡ ꯇꯥꯈ꯭ꯔꯒꯅꯤꯗꯣ꯫" "ꯍꯣꯏ ꯏꯃꯥ, ꯑꯗꯨꯅ ꯑꯩ ꯍꯌꯦꯡꯃꯛ ꯊꯕꯛ ꯁꯨꯕ ꯆꯠꯂꯅꯤ꯫ ꯌꯨ ꯑꯃꯨꯛ ꯍꯟꯅ ꯊꯛꯑꯔꯣꯏ꯫ ꯏꯃꯥ, ꯏꯃꯥ ꯑꯃꯗꯤ ꯏꯆꯟꯕꯨ ꯑꯩꯅ ꯅꯨꯡꯉꯥꯏꯅ ꯃꯤꯀꯨꯞ ꯑꯃꯠꯇ ꯑꯣꯏꯔꯕꯁꯨ ꯊꯝꯒꯅꯤ꯫ ꯑꯩ ꯏꯃꯥꯗ ꯋꯥꯁꯛꯂꯤ꯫ ꯅꯆꯥ ꯑꯩꯕꯨ ꯊꯥꯖꯕꯤꯌꯨ ꯏꯃꯥ꯫ ꯑꯩꯒꯤꯗꯃꯛ ꯏꯃꯥꯅ ꯄꯨꯝꯅꯃꯛ ꯂꯦꯞꯄꯤꯌꯨ꯫" ꯑꯁꯤ ꯍꯥꯏꯗꯨꯅ ꯂꯣꯌꯥ ꯃꯃꯥꯕꯨ ꯀꯣꯟꯖꯩ꯫ ꯃꯦꯝꯆꯥꯁꯨ ꯃꯆꯥꯒꯤ ꯃꯀꯣꯛꯇ ꯅꯨꯡꯁꯤꯅ ꯅꯥꯟꯊꯕꯤ꯫ ꯑꯁꯨꯝ ꯇꯧꯗꯨꯅ ꯃꯍꯧꯁꯥ ꯑꯃꯒꯤ ꯈꯣꯡꯆꯠꯇꯤ ꯂꯦꯞꯄ ꯌꯥꯗꯕꯅ ꯑꯁꯨꯝ ꯍꯧꯈꯤꯕꯅ ꯊꯥ ꯑꯃ ꯍꯧꯈꯤꯔꯝꯃꯤ꯫ ꯊꯥ ꯈꯔ ꯑꯁꯤ ꯐꯥꯎꯕ ꯍꯤꯌꯥꯏꯅꯨ ꯃꯄꯥꯝꯗ ꯁꯨꯝ ꯂꯩꯈꯤꯔꯝꯃꯤ꯫ ꯃꯆꯥ ꯅꯤꯉꯣꯜꯅ ꯍꯜꯂꯛꯇꯨꯅ ꯂꯩꯕ ꯀꯅꯥ ꯑꯃꯅ ꯄꯥꯝꯗꯦ꯫ ꯅꯣꯡꯃꯒꯤ ꯅꯨꯃꯤꯠ, ꯌꯨꯝ ꯑꯗꯨꯗ ꯀꯅꯥꯁꯨ ꯂꯩꯇꯕꯒꯤ ꯇꯟꯖꯥ ꯂꯧꯗꯨꯅ ꯃꯃꯥ ꯃꯆꯥ ꯑꯅꯤꯗꯨ ꯋꯥꯔꯤ ꯁꯥꯅꯩ꯫ ꯍꯤꯌꯥꯏꯅꯨꯒꯤ ꯑꯄꯣꯛꯄꯤ ꯃꯃꯥꯅ, "ꯅꯪꯅ ꯌꯨꯝꯗ ꯂꯩꯔꯛꯂꯤꯕꯁꯦ ꯌꯥꯝꯅ ꯀꯨꯏꯔꯦ ꯏꯕꯦꯝꯃ, ꯑꯗꯨꯅ ꯅꯪ ꯍꯟꯅꯕ ꯇꯧꯔꯁꯤ꯫ ꯅꯪꯕꯨ ꯀꯧꯕꯁꯨ ꯀꯅꯥꯅ ꯂꯥꯛꯇꯦ꯫ ꯃꯁꯤꯅ ꯇꯨꯡꯗ ꯑꯁꯣꯏꯕ ꯀꯌꯥ ꯑꯃ ꯂꯥꯛꯀꯅꯤ꯫ ꯃꯗꯨꯒꯤ ꯇꯦꯛꯆꯥꯛ ꯑꯃ ꯄꯨꯕ ꯉꯝꯃꯣꯏ꯫ ꯅꯄꯥꯅ ꯁꯥꯎꯔꯛꯇ꯭ꯔꯤꯉꯩꯗꯅꯦ ꯅꯪ ꯍꯟꯅꯕ ꯇꯧꯀꯣ꯫" ꯃꯃꯥꯅ ꯏꯐ ꯐꯥꯗꯣꯛꯅ ꯍꯥꯏꯔꯛꯄ ꯋꯥꯐꯝ ꯑꯁꯤꯗ ꯀꯩꯕꯨ ꯈꯟꯕ ꯌꯥꯅꯤꯡꯗꯕ ꯃꯇꯧ ꯎꯠꯇꯨꯅ ꯈꯨꯝꯃꯤ꯫ "ꯀꯩꯗꯧꯕꯒꯤ ꯑꯩꯅ ꯌꯨꯝꯗ ꯍꯟꯗꯣꯏꯅꯣ? ꯏꯃꯥ, ꯃꯈꯣꯏꯅ ꯀꯧꯕ ꯂꯥꯛꯀꯗꯕ ꯅꯠꯇ꯭ꯔꯣ? ꯍꯧꯖꯤꯛ ꯐꯥꯎꯕ ꯂꯥꯛꯇ꯭ꯔꯤꯁꯦ ꯃꯣꯏꯅ ꯑꯩꯕꯨ ꯅꯨꯡꯁꯤꯗꯦ, ꯀꯩꯁꯨ ꯑꯣꯏꯅ ꯈꯟꯗꯦ ꯍꯥꯏꯕꯅꯤ꯫ ꯑꯩ ꯑꯗꯨꯅ ꯌꯨꯝꯗ ꯑꯗꯨꯝ ꯂꯩꯒꯅꯤ꯫" "ꯏꯆꯥ ꯊꯣꯏꯕꯤ, ꯅꯨꯡꯁꯤꯕꯤ, ꯏꯃꯥꯒꯤ ꯍꯤꯌꯥꯏꯅꯨ, ꯅꯪꯕꯨ ꯋꯥꯈꯜ ꯇꯥꯎꯅꯦ꯫ ꯏꯃꯥꯅ ꯍꯥꯏꯔꯤꯁꯦ ꯅꯪꯒꯤ ꯐꯅꯕꯅꯤ꯫ ꯌꯦꯡꯉꯣꯏ, ꯅꯪꯅ ꯌꯨꯝꯗꯨꯗ ꯇꯧꯔꯨꯕ ꯃꯧ ꯑꯃ ꯑꯣꯏꯕꯒꯤ ꯂꯤꯆꯠ ꯆꯠꯇꯕꯗꯨꯗ ꯁꯥꯎꯅꯤꯡꯗꯨꯅ ꯇꯧꯕ ꯑꯣꯏꯒꯅꯤ꯫ ꯁꯥꯎꯐꯝꯁꯨ ꯊꯣꯛꯏ꯫ ꯑꯗꯨꯅ ꯏꯃꯥꯅ ꯑꯣꯏꯅ ꯅꯪꯕꯨ ꯊꯤꯟꯕꯤꯔꯒꯦ꯫ ꯑꯗꯨꯅ ꯐꯔꯅꯤꯀꯣ꯫" ꯃꯃꯥꯅ ꯋꯥꯐꯝ ꯑꯁꯤ ꯒꯤꯠ ꯂꯥꯎꯅ ꯅꯝꯃꯛꯄ ꯑꯁꯤꯗ ꯍꯥꯏꯐꯝ ꯈꯪꯗꯦ꯫ ꯑꯗꯨꯅ ꯇꯨꯃꯤꯟꯅ ꯂꯩ꯫ ꯍꯤꯌꯥꯏꯅꯨ ꯆꯞ ꯃꯥꯟꯅꯩ꯫ ꯁꯣꯝꯗꯁꯨ ꯐꯠꯇꯦ ꯍꯥꯏꯔꯕꯁꯨ ꯆꯤꯝꯕꯥꯜꯗ ꯄꯦꯟꯗ꯭ꯔꯗꯨꯅ ꯃꯃꯧꯅꯤ ꯀꯩꯗꯧꯅꯨꯡꯗ ꯊꯥꯗꯣꯛꯄ ꯌꯥꯔꯣꯏ꯫ ꯑꯃꯗꯤ ꯃꯆꯥ ꯃꯃꯧꯒꯤ ꯌꯨꯝꯕꯥꯟꯅ ꯀꯥꯏꯗꯨꯅ ꯀꯥꯡꯈꯣꯡ ꯆꯥꯏꯕ ꯄꯥꯝꯗꯦ꯫ ꯑꯗꯨꯅ ꯑꯁꯨꯝꯅ ꯍꯥꯏꯔꯝꯃꯤ ꯃꯆꯥꯅꯨꯄꯥꯗ, "ꯏꯕꯨꯡꯉꯣ, ꯏꯃꯧꯅ ꯃꯄꯥꯝꯗ ꯂꯩꯈꯤꯕꯗꯣ ꯊꯥ ꯑꯃ ꯍꯦꯜꯂꯛꯂꯦ꯫ ꯑꯗꯨꯅꯅꯦ ꯅꯪꯅ ꯆꯠꯇꯨꯅ ꯑꯃꯨꯛꯇ ꯀꯧꯔꯨꯆꯣ꯫ ꯅꯈꯣꯏ ꯑꯁꯨꯝꯅ ꯀꯌꯥꯝ ꯀꯨꯏꯅ ꯁꯥꯎꯅꯗꯨꯅ ꯂꯩꯒꯗꯣꯏꯅꯣ? ꯑꯁꯥꯎꯕ ꯍꯥꯏꯕꯁꯤꯅ ꯀꯩꯗꯧꯅꯨꯡꯗꯅꯦ ꯑꯐꯕ ꯄꯨꯔꯣꯏ꯫ ꯏꯃꯥꯅ ꯍꯥꯏꯕ ꯏꯜꯂꯨꯀꯣ꯫" "ꯏꯃꯥ, ꯅꯆꯥꯕꯨ ꯁꯤꯒꯤ ꯃꯇꯥꯡꯁꯤ ꯑꯣꯏꯔꯗꯤ ꯁꯥꯎꯒꯅꯨ꯫ ꯑꯩ ꯃꯥꯕꯨ ꯀꯧꯕ ꯉꯝꯃꯣꯏ꯫ ꯍꯥꯏꯅ ꯇꯥꯅ ꯌꯥꯗꯕꯤ ꯏꯃꯥꯒꯤ ꯃꯃꯧꯗꯤ ꯃꯅꯤꯡ ꯃꯈꯥ ꯇꯧꯖ, ꯆꯥꯅꯤꯡꯕ ꯆꯥ, ꯁꯦꯠꯅꯤꯡꯕ ꯁꯦꯠ, ꯃꯌꯨꯝꯗ ꯑꯁꯨꯃꯛ ꯂꯩꯖꯁꯅꯤ꯫ ꯂꯥꯏꯔꯕ ꯌꯨꯝ ꯑꯁꯤꯗꯩ ꯃꯥꯒꯤ ꯑꯅꯤꯡꯕ ꯊꯨꯡꯕ ꯉꯝꯗ꯭ꯔꯦ꯫" "ꯃꯤꯔꯣꯜ ꯉꯥꯡꯉꯨ ꯏꯕꯨꯡꯉꯣ, ꯂꯩꯃꯤꯟꯅꯔꯕꯗꯤ ꯅꯣꯡꯃꯇ ꯑꯣꯏꯔꯁꯨ ꯈꯟꯅꯒꯅꯤ꯫ ꯑꯗꯨꯅꯅꯦ ꯃꯁꯤꯗ ꯀꯩꯁꯨ ꯈꯟꯒꯅꯨ꯫ ꯑꯗꯨꯅ ꯍꯌꯦꯡꯃꯛ ꯏꯃꯧꯗꯣ ꯀꯧꯔꯨꯆꯣ꯫" ꯆꯥꯎꯔꯦꯜ ꯃꯃꯥꯒꯤ ꯋꯥꯗ ꯈꯨꯝꯗꯦ, ꯇꯧꯐꯝ ꯈꯪꯗ ꯂꯩꯔꯝꯃꯤ꯫ ꯃꯆꯥꯅꯨꯄꯥ ꯂꯣꯌꯥꯅ ꯍꯥꯟꯅꯒ ꯌꯥꯝ ꯃꯥꯟꯅꯗꯕꯁꯤꯗ ꯃꯃꯥ ꯃꯦꯟꯆꯥꯗꯤ ꯍꯔꯥꯎꯔꯖꯩ꯫ ꯑꯗꯨꯅ ꯃꯤ ꯈꯨꯗꯤꯡꯒꯤ ꯋꯥꯔꯤ ꯁꯥꯔꯝꯃꯤ꯫ ꯂꯩꯀꯥꯏꯒꯤ ꯅꯨꯄꯤ ꯑꯃꯅ ꯃꯦꯝꯆꯥꯗ ꯑꯁꯨꯝꯅ ꯍꯥꯏꯔꯝꯃꯤ, "ꯏꯕꯦꯝꯃ, ꯅꯆꯥꯅꯨꯄꯥ ꯌꯥꯎꯖꯕꯅꯤꯅ ꯆꯥꯎꯊꯣꯛꯆꯔꯤꯅꯤ꯫ ꯑꯩꯒꯤꯗꯤꯅꯦ ꯅꯨꯄꯤ ꯑꯃꯈꯛ ꯑꯣꯏꯕꯅꯤꯅꯅꯦ ꯄꯨꯛꯅꯤꯡꯁꯦ ꯇꯅꯤꯛ ꯇꯅꯤꯛ ꯍꯦꯛ ꯂꯥꯎꯏ꯫" "ꯏꯆꯦ, ꯑꯗꯨ ꯑꯣꯏꯔꯒꯅ ꯅꯆꯥꯅꯨꯄꯤ ꯅꯨꯔꯩꯗꯣ ꯏꯃꯧ ꯑꯣꯏꯖꯔꯒꯦꯗꯅ, ꯀꯩ ꯀꯥꯏꯕꯒꯦ? ꯃꯇꯥꯡ ꯆꯥꯔꯤꯉꯩꯗ ꯍꯦꯛꯇ ꯍꯥꯏꯍꯧꯔꯅꯤ ꯑꯩꯒꯤꯁꯤ꯫" "ꯏꯆꯦ, ꯑꯗꯨꯗꯤ ꯃꯦꯝꯆꯥ, ꯑꯩꯅ ꯁꯠ ꯍꯦꯛꯇ ꯈꯨꯝꯕ ꯉꯝꯗꯦꯅꯦ ꯇꯧꯔꯤꯁꯦ꯫ ꯏꯆꯥꯗ ꯍꯥꯏꯈꯤꯒꯦ, ꯏꯆꯥꯒꯤ ꯑꯅꯤꯡꯕ ꯑꯄꯥꯝꯕ ꯀꯅꯥ ꯑꯃ ꯂꯩꯔꯝꯂꯕꯗꯤ ꯀꯅꯥꯅ ꯈꯪꯕꯅꯣ? ꯑꯗꯨꯅꯗꯤ ꯑꯩ ꯍꯪꯈꯤꯒꯦ꯫ ꯑꯩꯁꯨ ꯅꯆꯥꯅꯨꯄꯥ ꯑꯐꯕꯗꯣ ꯏꯌꯥ ꯑꯣꯏꯅꯤꯡꯉꯤꯅꯦ꯫" ꯋꯥꯔꯤꯗꯨ ꯌꯥꯝꯅ ꯅꯨꯡꯉꯥꯏꯅ ꯁꯥꯟꯅꯔꯝꯃꯤ꯫ ꯑꯁꯨꯝ ꯇꯧꯗꯨꯅ ꯏꯃꯨꯡ ꯑꯅꯤ ꯌꯥꯅꯗꯨꯅ ꯄꯥꯈꯪ ꯂꯩꯁꯥꯕꯤ ꯑꯅꯤꯗꯨ ꯁꯛꯈꯪꯅꯗꯨꯅ ꯅꯨꯡꯁꯤꯅꯕ ꯍꯥꯏꯕꯗꯨ ꯑꯣꯏꯔꯝꯃꯤ꯫ ꯋꯥꯈꯜꯂꯣꯟꯕꯨ ꯃꯥꯟꯅꯔꯕꯗꯤ ꯑꯃꯅ ꯑꯃꯕꯨ ꯍꯦꯛꯇ ꯄꯥꯝꯖꯩ ꯍꯥꯏꯗꯨꯅ ꯏꯃꯨꯡ ꯌꯥꯅꯕꯅ ꯃꯔꯝ ꯑꯣꯏꯔꯒ ꯃꯥꯡꯒꯣꯜ ꯀꯥꯟꯅꯗꯨꯅ ꯂꯩꯔꯝꯃꯤ꯫ ꯋꯥꯈꯜ ꯍꯥꯏꯕ ꯑꯁꯤꯅ ꯈꯟꯊꯕ ꯌꯥꯕ ꯈꯟꯊꯔꯕꯗ ꯃꯨꯟꯅ ꯑꯐ ꯐꯠꯇ ꯍꯥꯏꯕꯗꯣ ꯃꯌꯦꯛ ꯁꯦꯡꯉꯤ꯫ ꯑꯗꯨꯅ ꯍꯧꯖꯤꯛꯇꯤ ꯍꯤꯌꯥꯏꯅꯨ ꯋꯥꯈꯜ ꯇꯥꯔꯛꯇꯨꯅ ꯃꯥꯒꯤ ꯃꯄꯨꯔꯣꯏꯕꯒꯤ ꯃꯅꯥꯛꯇ ꯆꯠꯂꯒꯦ ꯍꯥꯏꯅ ꯐꯤꯔꯦꯞ ꯑꯃ ꯂꯧꯔꯦ꯫ ꯁꯣꯏꯈꯤꯕ ꯀꯌꯥ ꯑꯗꯨꯕꯨ ꯉꯥꯛꯄꯤꯌꯨ ꯍꯥꯏꯔꯒꯦ ꯈꯟꯗꯨꯅ ꯍꯤꯌꯥꯏꯅꯨ ꯃꯃꯥꯒꯤ ꯃꯅꯥꯛꯇ ꯂꯥꯛꯇꯨꯅ, "ꯏꯃꯥ, ꯉꯁꯤꯗꯤ ꯑꯩ ꯍꯜꯂꯒꯦ꯫ ꯁꯤꯗ ꯁꯨꯝ ꯂꯩꯕꯁꯦ ꯂꯩꯀꯥꯏꯒꯤ ꯃꯤꯅ ꯐꯖꯅ ꯍꯥꯏꯗ꯭ꯔꯦ꯫ ꯑꯃꯗꯤ ꯏꯃꯥ, ꯑꯩꯒꯤ ꯇꯨꯡꯒꯤ ꯆꯠꯀꯗꯧꯔꯤꯕ ꯄꯨꯟꯁꯤ ꯂꯝꯕꯤꯁꯨ ꯌꯥꯝꯅ ꯋꯥꯠꯂꯤ꯫ ꯑꯗꯨꯕꯨ ꯅꯨꯡꯉꯥꯏꯐꯝ ꯈꯪꯗ ꯃꯄꯣꯛ ꯑꯁꯤꯃ ꯂꯩꯈꯤꯕ ꯇꯥꯔꯦ꯫ ꯑꯗꯨꯅ ꯑꯩ ꯍꯜꯂꯒꯦ꯫ ꯏꯄꯨꯔꯣꯏꯕ ꯍꯥꯏꯕꯁꯤꯅ ꯑꯩꯒꯤꯗꯤ ꯄꯨꯝꯅꯃꯛꯅꯤ ꯍꯥꯏꯕꯗꯣ ꯑꯩ ꯋꯥꯈꯜ ꯇꯥꯔꯦ꯫ ꯑꯗꯨꯅ ꯑꯩ ꯍꯜꯂꯒꯦ ꯏꯃꯥ꯫" ꯃꯆꯥꯅꯨꯄꯤꯅ ꯋꯥꯈꯜ ꯇꯥꯔꯛꯄꯁꯤꯗ ꯑꯗꯨꯛꯀꯤ ꯃꯇꯤꯛ ꯄꯦꯟꯖꯔꯦ꯫ ꯑꯗꯨꯅ ꯍꯔꯥꯎꯅ ꯍꯥꯏꯖꯩ, "ꯑꯗꯨꯅꯤꯗꯅ ꯕꯦꯝꯃ, ꯏꯆꯥꯅ ꯑꯁꯨꯝꯅ ꯍꯥꯏꯔꯛꯄ ꯌꯥꯝꯅ ꯅꯨꯡꯉꯥꯏ꯫ ꯏꯃꯥ, ꯏꯆꯥ ꯅꯇꯣꯝꯇ ꯆꯠꯄ ꯅꯨꯡꯉꯥꯏꯇꯦ ꯍꯥꯏꯔꯒꯅꯦ ꯑꯩꯒ ꯆꯠꯁꯤ꯫" ꯍꯤꯌꯥꯏꯅꯨ ꯃꯀꯣꯛ ꯑꯗꯨ ꯍꯥꯏꯗꯨꯅ, "ꯌꯥꯅꯤ ꯏꯃꯥ, ꯑꯩ ꯁꯨꯝ ꯏꯇꯣꯝꯇ ꯆꯠꯀꯦ꯫ ꯏꯃꯥ ꯍꯣꯏꯁꯨ ꯑꯩꯅ ꯃꯔꯝ ꯑꯣꯏꯔꯒ ꯏꯀꯥꯏꯕ ꯄꯤꯕꯁꯦ ꯑꯩ ꯌꯥꯝꯅ ꯐꯠꯇꯕ ꯃꯆꯥ ꯑꯃ ꯍꯥꯏꯕꯗꯨ ꯑꯣꯏꯔꯕꯅꯤ꯫" ꯑꯁꯨꯝꯅ ꯍꯤꯌꯥꯏꯅꯨ ꯀꯨꯏꯅ ꯂꯩꯊꯕ ꯄꯥꯝꯗ ꯃꯔꯥꯜ ꯑꯗꯨꯕꯨ ꯌꯥꯖꯗꯨꯅ ꯃꯌꯨꯝꯗ ꯍꯜꯂꯛꯂꯦ꯫ ꯃꯥꯅ ꯍꯜꯂꯛꯄꯗ ꯃꯅꯦꯝ ꯑꯃꯗꯤ ꯃꯄꯨꯔꯣꯏꯕ ꯃꯥꯡꯒꯣꯜ ꯑꯗꯨꯗ ꯐꯝꯗꯨꯅ ꯂꯩꯔꯝꯃꯤ꯫ ꯃꯃꯧꯅ ꯍꯜꯂꯛꯄꯁꯤꯗ ꯏꯕꯦꯍꯥꯏꯕꯤ ꯍꯔꯥꯎꯖꯩ꯫ ꯍꯤꯌꯥꯏꯅꯨ ꯏꯀꯥꯏ ꯅꯨꯡꯁꯤ ꯌꯥꯅ ꯃꯅꯦꯝꯒꯤ ꯃꯅꯥꯛꯇ ꯆꯪꯁꯤꯟꯗꯨꯅ ꯂꯩꯃꯥꯏ ꯑꯗꯨꯗ ꯇꯥꯗꯨꯅ ꯍꯥꯏꯖꯩ, "ꯏꯃꯥ, ꯑꯩ ꯌꯥꯝ ꯁꯣꯏꯈ꯭ꯔꯦ꯫ ꯑꯩꯕꯨ ꯑꯝꯇ ꯉꯥꯛꯄꯤꯌꯨ꯫ ꯏꯃꯥ, ꯑꯩ ꯏꯃꯥꯅ ꯍꯥꯏꯕꯗꯨ ꯏꯟꯖꯔꯒꯦ꯫" ꯏꯕꯦꯍꯥꯏꯕꯤ ꯇꯞꯅ, "ꯏꯅꯦꯝꯒꯤ ꯏꯕꯦꯝꯃ, ꯏꯅꯦꯝꯅ ꯏꯃꯧꯗ ꯍꯥꯏꯕꯗꯤ ꯌꯨꯝꯒꯤ ꯃꯧ ꯑꯃ ꯑꯣꯏꯔꯕꯗꯤ ꯃꯧꯒꯤ ꯂꯝꯆꯠ ꯆꯠꯂꯨ ꯍꯥꯏꯕꯅꯤ꯫ ꯏꯅꯦꯝꯅ ꯀꯩꯗꯧꯅꯨꯡꯗ ꯅꯪꯕꯨ ꯐꯥꯗꯨꯅ ꯄꯨꯟꯗꯨꯅ ꯊꯝꯕꯒꯤ ꯋꯥ ꯍꯥꯏꯗꯦ꯫ ꯑꯄꯥꯝꯕ ꯑꯅꯤꯡꯕ ꯇꯧ꯫ ꯑꯗꯨꯕꯨ ꯅꯪꯁꯦ ꯌꯨꯝ ꯑꯃꯒꯤ ꯃꯧꯅꯤ, ꯌꯨꯝꯒꯤ ꯌꯨꯝꯕꯨꯔꯦꯝꯕꯤꯅꯤ ꯍꯥꯏꯕꯁꯤꯗꯤ ꯅꯤꯡꯁꯤꯡꯗꯨꯅꯇ ꯂꯩꯌꯨ ꯍꯥꯏꯕꯅꯤ꯫ ꯉꯁꯤꯗꯤ ꯏꯃꯧꯅ ꯋꯥꯈꯜ ꯇꯥꯗꯨꯅ ꯌꯨꯝꯗ ꯍꯜꯂꯛꯄꯁꯤꯃꯨꯛ ꯅꯨꯡꯉꯥꯏꯕꯅꯤ ꯁꯨꯗ꯭ꯔꯦ꯫ ꯏꯅꯦꯝꯅ ꯏꯃꯧꯒꯤ ꯋꯥꯔꯧꯕ ꯁꯥꯎꯅꯤꯡꯕ ꯂꯩꯇꯦ꯫ ꯐꯥꯍꯟꯅꯤꯡꯗꯅ ꯆꯤꯝꯕꯥꯜ ꯊꯣꯡꯗ ꯑꯗꯨꯛ ꯆꯩꯕꯅꯤ꯫" ꯋꯥꯍꯩ ꯑꯁꯤ ꯍꯥꯏꯗꯨꯅ ꯃꯃꯧꯕꯨ ꯇꯞꯅ ꯀꯣꯝꯒꯠꯄꯤ꯫ ꯍꯤꯌꯥꯏꯅꯨ ꯃꯄꯨꯔꯣꯏꯕ ꯌꯦꯡꯅ, "ꯅꯨꯄꯥ, ꯅꯪ ꯑꯩꯕꯨ ꯁꯥꯎꯔꯤꯕ꯭ꯔꯣ? ꯑꯩ ꯉꯁꯤꯗꯤ ꯅꯪꯅ ꯌꯥꯗꯕ ꯑꯝꯇ ꯇꯧꯔꯔꯣꯏ꯫ ꯑꯩꯒꯤ ꯏꯔꯥꯜꯁꯦ ꯑꯃꯨꯛꯇ ꯉꯥꯛꯄꯤꯌꯨꯕ꯫" ꯆꯥꯎꯔꯦꯜꯁꯨ ꯅꯥꯃ ꯇꯥꯗꯨꯅ ꯂꯩꯕ ꯄꯥꯝꯗꯕꯅ ꯑꯃꯗꯤ ꯃꯥꯒꯤ ꯅꯨꯄꯤꯅ ꯁꯦꯡꯅ ꯍꯥꯏꯔꯛꯄꯁꯤꯗ ꯍꯔꯥꯎ ꯍꯔꯥꯎ ꯉꯥꯛꯄꯤꯗꯨꯅ ꯂꯩꯔꯝꯃꯤ꯫ ꯑꯁꯨꯝꯅ ꯍꯥꯏꯅ ꯍꯥꯏꯅ ꯇꯥꯅꯕꯤ ꯌꯥꯗꯕꯤ ꯃꯧ ꯑꯣꯏꯔꯝꯕꯤ ꯍꯤꯌꯥꯏꯅꯨ ꯃꯅꯦꯝꯅ ꯆꯥꯟꯕꯤ, ꯃꯋꯥ ꯃꯄꯨꯔꯣꯏꯕ ꯅꯤꯡꯖꯕꯤ ꯅꯨꯄꯤ ꯑꯃ ꯑꯣꯏꯔꯝꯃꯤ꯫ ꯏꯪꯅ ꯆꯤꯛꯅ ꯂꯩꯕ ꯌꯨꯝ ꯍꯥꯏꯕꯗꯣ ꯑꯣꯏꯔꯕꯅꯤꯅ ꯍꯦꯟꯅ ꯍꯦꯟꯅ ꯇꯧꯔꯨꯕ ꯊꯕꯛ ꯏꯪꯈꯥꯡ ꯄꯨꯝꯅꯃꯛ ꯃꯥꯏ ꯄꯥꯛꯂꯦꯗꯣ꯫ ꯃꯃꯧꯒꯤ ꯁꯦꯕꯥ ꯐꯪꯖꯔꯦ ꯏꯕꯦꯍꯥꯏꯕꯤꯗꯣ ꯑꯁꯨꯝꯅ ꯍꯔꯥꯎꯅ ꯂꯩꯈꯤꯔꯝꯃꯤ꯫ ꯅꯥꯀꯜ ꯑꯃꯔꯣꯝꯗꯅ ꯍꯤꯌꯥꯏꯔꯦꯜ ꯑꯃꯗꯤ ꯅꯨꯔꯩꯁꯨ ꯂꯨꯍꯣꯡ ꯀꯩꯗꯣꯡꯂꯦ꯫ ꯌꯨꯗ ꯉꯥꯎꯗꯨꯅ ꯂꯩꯔꯝꯕ ꯍꯤꯌꯥꯏꯔꯦꯜ ꯍꯥꯟꯅꯒ ꯃꯥꯟꯅꯗ꯭ꯔꯦ꯫ ꯃꯃꯥꯒꯤ ꯈꯟꯗꯨꯅ, ꯃꯆꯟꯕꯨ ꯅꯤꯡꯗꯨꯅ, ꯃꯥꯒꯤ ꯅꯨꯄꯤꯕꯨ ꯅꯨꯡꯁꯤꯅ ꯂꯣꯏꯅꯗꯨꯅ ꯂꯩꯔꯝꯃꯤ꯫ ꯃꯦꯝꯆꯥ ꯃꯆꯥ ꯃꯃꯧꯕꯨ ꯌꯦꯡꯅ ꯍꯥꯏꯔꯝꯃꯤ, "ꯑꯆꯧꯕ, ꯏꯃꯥꯒꯤ ꯏꯕꯦꯝꯃ ꯅꯨꯔꯩ, ꯍꯧꯖꯤꯛꯇꯤ ꯅꯈꯣꯏ ꯑꯅꯤꯁꯤ ꯑꯃꯠꯇ ꯑꯣꯏꯔꯕꯅꯤ꯫ ꯈꯠꯅ ꯆꯩꯅ ꯌꯥꯗꯦ꯫ ꯏꯃꯥꯅ ꯍꯤꯡꯂꯤꯉꯩꯅꯦ ꯅꯣꯏ ꯊꯕꯛ ꯀꯟꯗ ꯁꯨꯗꯨꯅ ꯇꯨꯡꯁꯤꯟꯕ ꯌꯥꯕ, ꯇꯥꯟꯁꯤꯟꯕ ꯌꯥꯕꯅꯦ꯫ ꯅꯆꯥꯛ ꯅꯔꯟ ꯇꯥꯜꯂꯨꯀꯣ꯫ ꯏꯃꯥꯅ ꯍꯤꯡꯗꯨꯅ ꯀꯌꯥꯝ ꯀꯨꯏꯅ ꯍꯤꯡꯒꯅꯤ? ꯃꯇꯝ ꯍꯥꯏꯕꯁꯦ ꯈꯪꯍꯧꯕ ꯅꯠꯇꯦꯗꯣ꯫" ꯅꯨꯔꯩ ꯇꯞꯅ, "ꯑꯗꯨꯝꯅ ꯍꯥꯏꯒꯅꯨ ꯏꯃꯥ꯫ ꯏꯃꯥ ꯅꯍꯥ ꯌꯥꯝ ꯑꯣꯏꯔꯤꯌꯦ꯫ ꯅꯃꯧ ꯏꯃꯥꯒꯤ ꯁꯦꯕꯥ ꯃꯊꯣꯝ ꯂꯣꯟꯅ ꯇꯧꯈꯤꯗꯣꯏꯅꯤ꯫" "ꯑꯁꯦꯡꯕꯅꯤ ꯏꯃꯥ, ꯅꯃꯧ ꯅꯨꯄꯤꯁꯤꯅ ꯍꯥꯏꯔꯤꯁꯤ ꯑꯆꯨꯝꯕ ꯋꯥꯐꯝꯅꯤ꯫ ꯏꯃꯥ ꯅꯪꯒꯤ ꯋꯥꯈꯜ ꯄꯤꯛꯁꯤꯟꯕ ꯌꯥꯗꯦ꯫ ꯑꯩ ꯂꯩꯔꯤꯁꯤꯗꯤ ꯏꯃꯥ꯫" ꯑꯁꯨꯝꯅ ꯅꯨꯡꯁꯤꯅꯅ ꯂꯩꯗꯨꯅ ꯑꯃꯅ ꯑꯃꯒꯤ ꯃꯇꯦꯡ ꯇꯧꯗꯨꯅ ꯍꯦꯟꯅ ꯍꯦꯟꯅ ꯆꯥꯎꯈꯠꯄ ꯍꯥꯏꯕꯗꯨ ꯑꯣꯏꯔꯝꯃꯤ꯫ ꯃꯇꯝꯒꯤ ꯃꯇꯨꯡ ꯏꯟꯅ ꯃꯆꯥꯅꯨꯄꯥ ꯑꯃꯁꯨ ꯐꯪꯖꯔꯦ꯫ ꯃꯦꯝꯆꯥ ꯃꯁꯨꯒꯤ ꯀꯨꯝꯍꯩ ꯌꯦꯡ ꯃꯆꯥ ꯃꯃꯧꯒꯤ ꯁꯦꯕꯥ ꯐꯪꯗꯨꯅ ꯃꯄꯨꯒꯤ ꯊꯧꯖꯥꯜꯗꯩ ꯍꯔꯥꯎ ꯇꯌꯥꯝꯅ ꯏꯪꯅ ꯆꯤꯛꯅ ꯂꯩꯕ ꯍꯥꯏꯕꯗꯨ ꯑꯣꯏꯔꯝꯃꯤ꯫